Finding the Voices talk show by Monica Ingudam. I'm a huge fan of Finding the Voice. You're doing a great job for Manipur. ꯃꯅꯤꯄꯨꯔꯕꯨ ꯄ꯭ꯔꯤꯊꯤꯕꯤꯗ ꯃꯁꯛ ꯇꯥꯛꯄ Good positive voices and make those voices more visible. Wanted our voice to reach in all the corners of the world. Interesting people. In Finding the Finding Voices on People from our own place. Indigenous ꯑꯣꯏꯕꯗ ꯀꯥ ꯍꯦꯟꯅ ꯏꯟꯇꯔꯦꯁ ꯑꯣꯏꯕ꯫ Share positive stories and inspiring stories and bring out the good stories of Manipur. Finding the Voices. ꯍꯧꯖꯤꯛꯀꯤ ꯖꯁꯇꯤꯁ, ꯔꯤꯇꯥꯌꯔ ꯖꯁꯇꯤꯁ ꯍꯣꯕꯦꯠ ꯁꯨꯔꯦꯁ ꯍꯥꯏꯗꯣꯀꯣ, ꯃꯈꯣꯏ ꯖꯨꯗꯤꯁꯤꯌꯥꯔꯤ ꯀꯃꯤꯇꯤ ꯑꯃ ꯁꯦꯝꯕꯗꯨ, ꯀꯃꯤꯁꯟ ꯑꯃ ꯁꯦꯝꯕꯗꯨꯒꯤ ꯃꯥꯁꯦ ꯍ꯭ꯌꯨꯃꯦꯟ ꯔꯥꯏꯠꯁ ꯑꯦꯂꯔꯠꯅ ꯏꯟꯚꯥꯏꯠ ꯇꯧꯔꯒ ꯀꯧꯕ ꯑꯁꯤꯒꯤ ꯃꯣꯏꯒꯤ ꯑꯗꯨꯒꯤ ꯏꯟꯇꯔꯟꯁꯤꯞꯀꯤꯗ ꯑꯩꯁꯦ ꯍꯦꯛ ꯌꯥꯎꯔꯨꯕ꯫ ꯑꯗ ꯑꯗꯨꯃꯥꯏꯅ ꯇꯧꯔꯒ ꯁ꯭ꯄꯣꯠ ꯏꯟꯀ꯭ꯋꯥꯏꯔꯤꯒꯗꯣ ꯏꯟꯅꯔꯨꯕꯗꯒꯤ ꯂꯝꯗꯥꯟꯒꯤ ꯈꯨꯂꯥꯛꯄꯒꯤ ꯃꯃꯧ ꯅꯨꯄꯤꯁꯤ ꯏꯅꯧ ꯅꯧꯔꯤꯕ ꯃꯇꯝꯗꯨꯗ ꯑꯩꯈꯣꯏꯗꯒꯤ ꯍꯦꯟꯅ ꯃꯥꯅ ꯆꯍꯤꯁꯦ ꯅꯧꯒꯅꯤꯕꯀꯣ꯫ ꯑꯗꯨ ꯈꯨꯂꯥꯛꯄꯗꯨꯒꯤ ꯃꯃꯥꯡꯃꯛꯇꯗ ꯃꯥꯁꯦ ꯑꯥꯔꯃꯤꯅ ꯔꯦꯞ ꯇꯧꯕꯅꯤ ꯍꯥꯏꯌꯦꯀꯣ꯫ ꯈꯨꯜ ꯑꯃꯒꯤ ꯈꯨꯂꯥꯛꯄ ꯍꯥꯏꯕꯁꯤ ꯅꯤꯡꯊꯧ ꯃꯆꯥ ꯑꯃꯅꯦꯕ, ꯏꯖꯠ ꯑꯃꯒ ꯂꯣꯏꯅꯅ ꯍꯤꯡꯉꯤꯕ ꯅꯤꯡꯊꯧ ꯃꯆꯥ ꯑꯃꯅꯦꯕ꯫ ꯑꯗꯨꯒꯤ ꯃꯃꯥꯡꯗ ꯃꯃꯧ ꯅꯨꯄꯤꯗꯣ ꯑꯗꯨꯃꯥꯏꯅ ꯔꯦꯞ ꯇꯧꯏ ꯍꯥꯏꯕ ꯋꯥꯁꯦ ꯑꯩꯈꯣꯏꯅ ꯁ꯭ꯄꯣꯠ ꯏꯟꯀ꯭ꯋꯥꯏꯔꯤ ꯆꯠꯄꯁꯤꯗ ꯍꯧꯖꯤꯛꯀꯤ ꯖꯁꯇꯤꯁ ꯍꯣꯕꯦꯠ ꯁꯨꯔꯦꯁꯀꯤ ꯃꯥꯒꯤ ꯇꯤꯝꯁꯦ ꯃꯣꯏ ꯑꯍꯨꯝꯅꯦꯕ ꯑꯥꯗꯩ ꯂꯥꯛꯄꯁꯦꯀꯣ꯫ ꯑꯗ ꯄ꯭ꯔꯤꯇꯤ ꯕꯔꯃꯥ ꯅꯨꯄꯤ ꯑꯃ ꯌꯥꯎꯔꯛꯑꯦꯀꯣ꯫ ꯀꯣꯂꯤꯟ ꯒꯣꯟꯖꯥꯜꯚꯦꯁ, ꯑꯗꯨꯒ ꯄ꯭ꯔꯤꯇꯤ ꯕꯔꯃ꯫ ꯄ꯭ꯔꯤꯇꯤꯁꯤꯁꯨ ꯌꯥꯎꯔꯀꯥꯟꯗ ꯍꯧꯖꯤꯛꯀꯤ ꯏꯟꯇꯔꯟꯒꯤ ꯃꯦꯝꯕꯔ ꯃꯣꯏ ꯑꯅꯤꯔ ꯑꯍꯨꯝꯂ ꯀꯩꯅꯣꯝ ꯑꯩꯒ ꯑꯗꯨꯃꯥꯏꯅ ꯆꯪꯉꯀꯥꯟꯗ ꯏꯟꯇꯔꯚ꯭ꯌꯨ ꯂꯧꯕꯁꯤꯗ ꯀꯃꯥꯏꯅ ꯊꯣꯛꯈꯤ ꯑꯣꯏꯈꯤꯕꯅꯣ ꯍꯥꯏꯗꯅ ꯍꯪꯕ ꯋꯥꯍꯪꯁꯤꯗ ꯍꯧꯖꯤꯛꯀꯤ ꯅꯨꯄꯤ ꯚꯤꯛꯇꯤꯝꯁꯦꯀꯣ, ꯃꯥꯁꯤꯅꯅꯦ ꯐꯛꯂꯥꯡꯁꯤꯗ ꯑꯣꯟꯁꯤꯜꯂꯒ ꯀꯞꯄꯒꯀꯣ ꯂꯤꯔꯛꯈꯤꯕ ꯃꯉꯣꯟꯗ ꯊꯣꯛꯈꯤꯕꯁꯦ꯫ ꯍꯥꯏꯕꯗꯤ ꯋꯥꯔꯤ ꯂꯤꯕ ꯅꯠꯇꯦ, ꯃꯥꯒꯤ ꯄ꯭ꯔꯦꯁꯇꯤꯖꯇꯣ꯫ ꯃꯥ ꯃꯤꯑꯣꯏꯕꯁꯤ ꯏꯖꯠ ꯑꯃꯒ ꯂꯣꯏꯅꯅ ꯍꯤꯡꯅꯤꯡꯉꯤꯕꯗꯨ, ꯃꯉꯣꯟꯗ ꯊꯣꯛꯈ꯭ꯔꯤꯕ ꯊꯧꯗꯣꯛꯇꯨ ꯑꯅꯤꯔꯛ ꯁꯨꯍꯟꯅꯤꯡꯕꯁꯨ ꯅꯠꯇꯕꯗꯨ, ꯃꯆꯤꯟꯗ ꯑꯅꯤꯔꯛꯁꯨ ꯄꯟꯅꯤꯡꯕ ꯅꯠꯇꯕꯗꯨ꯫ ꯍ꯭ꯌꯨꯃꯦꯟ ꯔꯥꯏꯠꯁ ꯑꯦꯛꯇꯤꯚꯤꯁꯁꯤꯡꯁꯤꯅ ꯑꯃ ꯂꯥꯛꯏ, ꯍꯪꯒꯅꯤ, ꯀꯃꯥꯏꯅ ꯇꯧꯕꯅꯣ ꯈꯣꯠꯄꯅꯣ ꯍꯥꯏꯅ ꯇꯧꯔꯒ, ꯁꯨꯝ ꯇꯧꯕꯁꯤꯗ ꯅꯈꯣꯏꯅ ꯁꯨꯃꯥꯏꯅ ꯐꯖꯕ ꯋꯥꯁꯨ ꯅꯠꯇꯕ ꯀꯩꯅꯣ ꯇꯧꯕꯁꯤꯗ ꯑꯃ ꯂꯥꯛꯏ ꯍꯪꯉꯤ, ꯑꯃ ꯂꯥꯛꯏ ꯍꯪꯉꯤ, ꯑꯗꯨꯒ ꯑꯗꯨꯝꯕ ꯐꯠꯇ꯭ꯔꯕ ꯇꯝꯊꯤꯈ꯭ꯔꯕ ꯀꯩꯅꯣ ꯑꯗꯨꯝꯕꯗꯤ ꯑꯥꯔꯃꯤ ꯃꯥꯕꯨ ꯑꯣꯠꯄꯤꯈ꯭ꯔꯤꯕ, ꯏꯀꯥꯏ ꯁꯪꯒꯣꯏ ꯍꯥꯡꯍꯟꯈ꯭ꯔꯤꯕ ꯑꯗꯨꯕꯨꯗꯤ ꯗꯟꯗꯤ ꯄꯤꯕ ꯈꯣꯠꯄꯗꯤ ꯀꯩꯁꯨꯝꯇ ꯊꯣꯛꯇꯦ꯫ ꯍ꯭ꯌꯨꯃꯦꯟ ꯔꯥꯏꯠꯁ ꯑꯦꯛꯇꯤꯚꯤꯁꯅꯤ, ꯑꯃ ꯂꯥꯛꯏ, ꯑꯃ ꯂꯥꯛꯏ ꯍꯪꯉꯤ ꯍꯥꯏꯅ ꯃꯃꯥꯏꯁꯦ ꯐꯛꯂꯥꯡ ꯑꯣꯟꯁꯤꯜꯂ ꯀꯞꯄꯀꯣ꯫ ꯍꯦꯛ ꯊꯃꯣꯏꯁꯤꯗ ꯀꯔꯤꯒꯨꯝꯕ ꯑꯩꯉꯣꯟꯗ ꯊꯣꯛꯑꯝꯃꯗꯤ ꯍꯥꯏꯕ ꯑꯃ ꯌꯥꯝ ꯌꯥꯝ ꯍꯦꯛ ꯀꯟꯕ, ꯃꯗꯨꯒꯤ ꯏꯊꯤꯜꯁꯦꯀꯣ, ꯌꯥꯝ ꯍꯦꯛ ꯀꯟꯕ ꯑꯩꯉꯣꯟꯗ꯫ ꯑꯗꯒꯤ ꯑꯃꯅ ꯃꯃꯤꯡꯗꯨ ꯄ꯭ꯔꯅꯥꯝ ꯍꯥꯏꯕ ꯑꯣꯏꯔ ꯃꯥꯜꯂꯦ꯫ ꯑꯗꯨꯅ ꯀ꯭ꯋꯥꯀꯩꯊꯦꯜꯒꯤꯗ ꯃꯥꯁꯤ ꯑꯩꯈꯣꯏꯒꯤ ꯀꯦꯁꯦꯠ ꯌꯣꯟꯕ ꯑꯗꯨꯒꯤ ꯗꯨꯀꯥꯟ ꯐꯝꯕꯅꯤ ꯍꯥꯏꯌꯦ꯫ ꯑꯗꯣ ꯃꯥꯁꯤ ꯂꯥꯜꯍꯧꯕꯅꯤ ꯍꯥꯏꯗꯅ ꯂꯥꯜꯍꯧꯕꯅ ꯍꯥꯏꯖꯟꯕꯤꯔꯒ ꯇꯧꯔꯒ, ꯂꯥꯜꯍꯧꯕꯅꯤ ꯑꯥꯔꯃꯤꯅ ꯍꯥꯏꯖꯟꯕꯤꯔꯒ ꯐꯥꯔꯒ ꯇꯧꯔꯒ ꯑꯣꯠꯄ, ꯃꯥꯒꯤ ꯑꯦꯅꯁꯁꯤꯗꯒꯤ ꯆꯩꯁꯤ ꯁꯥꯡꯅ ꯊꯤꯡꯖꯤꯜꯂꯒ ꯒꯣꯔꯣ ꯒꯣꯔꯣ ꯑꯣꯠꯄꯗ ꯃꯥꯒꯤ ꯏꯟꯇꯦꯁꯇꯥꯏꯟꯁꯦ ꯂꯣꯏ ꯈꯥꯎꯗꯠꯄ, ꯑꯗꯨꯒ ꯑꯗꯨꯅ ꯀꯩꯅꯣ ꯇꯧꯔꯒ ꯊꯣꯔꯛꯑꯕ ꯃꯄꯥꯟꯁꯤꯗ, ꯄꯨꯛꯁꯤꯗ ꯊꯣꯔꯛꯑꯀꯥꯟꯗ ꯏꯟꯇꯦꯁꯇꯥꯏꯟꯁꯦ ꯀꯣꯟꯊꯣꯛꯑ ꯇꯧꯔꯒ ꯃꯄꯥꯟꯗ ꯂꯩꯔꯕꯅꯦꯕ, ꯈꯪꯕ꯭ꯔꯥ? ꯑꯗꯣ ꯀꯣꯜꯂꯒ ꯇꯧꯔꯒ ꯆꯠꯂꯦ꯫ ꯑꯗꯨꯒꯤ ꯃꯥꯒꯤ ꯑꯗꯨꯒꯤ ꯁ꯭ꯄꯣꯠ ꯏꯟꯀ꯭ꯋꯥꯏꯔꯤꯒꯤ ꯁꯔꯨꯛ ꯑꯃ ꯑꯣꯏꯅ ꯑꯗꯨ ꯃꯥꯁꯤ ꯂꯦꯞꯈꯠꯄ ꯉꯝꯗ꯭ꯔꯦ꯫ ꯑꯗꯨ ꯑꯃꯨꯛ ꯑꯣꯄꯔꯦꯁꯟ ꯑꯍꯥꯟꯕ ꯑꯃꯨꯛ ꯇꯧꯔꯦ, ꯑꯃꯨꯛꯁꯨ ꯇꯧꯗꯣꯏꯅꯤ ꯍꯥꯏ꯫ ꯑꯗꯨꯒꯨꯝꯕ ꯃꯌꯥꯝ ꯑꯃꯃꯝꯗ ꯂꯣꯏ ꯑꯣꯛꯄ ꯍꯥꯏꯇꯥꯔꯦ, ꯃꯥꯒꯤ ꯀꯩꯅꯣꯁꯤꯡꯁꯦ, ꯊꯧꯗꯣꯛ ꯑꯩꯅ ꯊꯦꯡꯅꯔꯨꯔꯤꯕꯗꯣꯀꯣ꯫ ꯑꯗꯨꯃꯥꯏꯅ ꯏꯁꯥꯁꯦ ꯀꯔꯤꯅꯣ ꯍꯥꯏꯕ ꯃꯊꯣꯡ ꯈꯪꯗ ꯏꯁꯥꯁꯤꯗ ꯌꯥꯝ ꯍꯦꯛ ꯔꯦꯁꯂꯦꯁ ꯑꯣꯏꯍꯟꯕ ꯑꯩꯁꯦꯀꯣ꯫ ꯑꯗꯨꯃꯥꯏꯅ ꯍꯦꯛ ꯍꯜꯂꯛꯄ ꯃꯇꯝꯁꯤ ꯑꯩꯅ ꯏꯃꯥꯒ ꯑꯩꯒ ꯇꯨꯃꯤꯟꯅꯩ꯫ ꯑꯩꯅ ꯐꯃꯨꯡꯁꯤꯗ ꯏꯃꯥꯗ ꯍꯦꯛ ꯋꯥꯔꯤ ꯂꯤꯒꯅꯤꯀꯣ꯫ ꯑꯗꯨꯃꯥꯏꯅ ꯇꯧꯕꯁꯤꯗ ꯍꯧꯖꯤꯛꯀꯤ ꯇꯁꯦꯡꯅ ꯍꯥꯏꯔꯒꯗꯤ ꯃꯥꯂꯣꯝꯒꯤ ꯊꯧꯗꯣꯛꯇꯨꯃꯛꯁꯤ ꯍꯧꯖꯤꯛ ꯃꯈꯣꯏꯅ ꯃꯅꯤꯄꯨꯔꯅ ꯍꯣꯁ ꯑꯣꯏꯔꯒ ꯑꯆꯧꯕ ꯄꯤꯁ ꯔꯦꯂꯤ ꯑꯃ ꯁꯤꯟꯈꯤꯕ, ꯖꯔꯃꯅꯤꯗꯒꯤ ꯀꯔꯤꯗꯒꯤ ꯃꯌꯥꯝ ꯄꯤꯁ ꯑꯦꯛꯇꯤꯚꯤꯁ ꯃꯌꯥꯝꯒ ꯏꯟꯚꯥꯏꯠ ꯇꯧꯗꯅ ꯇꯧꯔꯒ ꯑꯆꯧꯕ ꯃꯥꯁ ꯔꯦꯂꯤ ꯑꯃ ꯁꯤꯟꯈꯤꯀꯣ꯫ ꯑꯗꯨꯒꯤ ꯃꯃꯤꯡꯁꯨ ꯀꯥꯎꯔꯦ꯫ ꯑꯗꯨꯒꯤ ꯄꯤꯁ ꯔꯦꯂꯤꯗꯨꯒ ꯃꯔꯤ ꯁꯝꯅꯅ ꯄ꯭ꯔꯤꯄꯦꯔꯦꯇꯔꯤ ꯀꯃꯤꯇꯤ ꯃꯤꯇꯤꯡꯅꯤ ꯍꯥꯏꯗꯅ ꯃꯥꯂꯣꯝꯒꯤ ꯃꯅꯥꯛꯇ ꯂꯩꯕ ꯘꯔꯤ ꯍꯥꯏꯕ ꯑꯗꯨꯒꯤ ꯁꯪꯂꯦꯟꯁꯤꯗ ꯊꯧꯗꯣꯛ, ꯍꯥꯏꯗꯤ 2000ꯒꯤ ꯅꯕꯦꯝꯕꯔ 2ꯁꯤꯒꯤ ꯀꯩꯅꯣꯁꯤꯗ ꯅꯨꯡꯊꯤꯟꯁꯤꯗꯅꯦꯕ ꯄꯨꯡ 2ꯗ ꯃꯤꯇꯤꯡꯁꯦ ꯂꯩꯕꯅꯦꯕꯀꯣ꯫ ꯑꯗꯨꯒꯤ ꯄ꯭ꯔꯤꯄꯦꯔꯦꯇꯔꯤ ꯀꯃꯤꯇꯤ ꯃꯤꯇꯤꯡꯁꯦ ꯁꯒꯣꯜꯁꯦꯟ ꯅꯨꯃꯤꯠ ꯑꯣꯏꯕ꯫ ꯑꯩꯁꯦ ꯁꯒꯣꯜꯁꯦꯟ ꯅꯨꯃꯤꯠ ꯈꯨꯗꯤꯡꯁꯤ ꯗꯦ ꯐꯥꯁ ꯇꯧꯕꯒꯤ ꯍꯦꯕꯤꯠ ꯑꯃ ꯁꯨꯝ ꯊꯝꯃꯛꯄ ꯑꯗꯨꯒꯤ ꯅꯨꯃꯤꯠꯁꯤꯗ ꯑꯗꯨ ꯏꯁꯥꯁꯤꯗ ꯁꯥꯡꯈ꯭ꯔꯕ ꯂꯝꯕꯤꯗꯨ ꯁꯥꯏꯀꯜꯅ ꯑꯣꯠꯂꯒ ꯆꯠꯂꯤꯕꯅꯤꯀꯣ꯫ ꯃꯤꯇꯤꯡꯗꯣ ꯌꯥꯎꯕꯁꯤ ꯂꯣꯏꯁꯟ ꯐꯥꯠꯇ꯭ꯔꯤꯉꯩꯁꯤꯗ ꯏꯟꯊꯝꯊꯥꯅꯤꯅ ꯂꯩꯆꯤꯟꯅꯒꯁꯨ ꯍꯥꯖꯤꯜꯂꯒ ꯏꯃꯝ ꯃꯝꯖꯜꯂꯛꯄꯗꯨꯗ ꯑꯩꯗꯤ ꯅꯨꯄꯤꯅꯤꯅ ꯑꯩꯈꯣꯏ ꯁꯃꯥꯖꯁꯤꯒꯤ ꯄꯔꯗꯥꯒꯤ ꯃꯔꯨꯝꯗꯁꯨ ꯂꯩꯕ ꯅꯨꯄꯤ ꯍꯥꯏꯁꯦꯀꯣ, ꯑꯩꯈꯣꯏ ꯁꯣꯝꯗꯗꯤ ꯂꯥꯞꯅ ꯀꯩ ꯏꯊꯟꯗ ꯆꯠꯄꯁꯤꯒꯤ ꯀꯩꯅꯣꯁꯤꯃ ꯂꯩꯕꯅꯤꯅ ꯑꯩꯅ ꯃꯤꯇꯤꯡꯁꯦ ꯂꯣꯏꯗ꯭ꯔꯤꯉꯩꯗ ꯑꯩ ꯍꯜꯂꯒꯦ, ꯌꯨꯝ ꯌꯧꯕꯗ ꯃꯝꯃꯅꯤꯅ ꯑꯗꯨꯃꯥꯏꯅ ꯍꯥꯏꯔꯀꯥꯟꯗ, ꯍꯥꯏꯗꯤ ꯏꯁꯥꯁꯦ ꯍꯥꯝꯄꯣꯏꯅꯅ ꯁꯥꯡꯈ꯭ꯔꯕ ꯂꯝꯕꯤꯗꯣ ꯑꯩꯈꯣꯏꯒꯤ ꯌꯨꯝꯁꯤ ꯇꯥꯅ ꯁꯥꯏꯀꯜꯁꯦ ꯊꯨꯅ ꯑꯣꯠꯂꯛꯏꯅꯦꯕ꯫ ꯑꯗꯨꯒꯤ ꯆꯔꯥꯡꯅꯕꯗꯨꯗ ꯑꯩꯈꯣꯏꯅ ꯂꯤꯁꯅꯤꯡꯒ ꯍꯩꯇꯕꯒꯤ ꯍꯥꯏꯇꯥꯔꯦ, ꯊꯣꯛꯏꯕ ꯊꯧꯗꯣꯛ ꯅꯨꯡꯊꯤꯟꯗꯨꯗ ꯇꯧꯕꯗꯣ ꯅꯥꯀꯣꯡꯁꯤꯗ ꯇꯥꯗꯦꯕꯀꯣ꯫ ꯅꯛꯄꯗꯤ ꯏꯅꯛ ꯅꯛꯏꯅꯦ, ꯇꯥꯐꯝꯗꯤ ꯊꯣꯛꯄ, ꯑꯩꯈꯣꯏꯅ ꯈꯤꯇꯪ ꯁꯦꯟꯁꯤꯇꯤꯞ ꯑꯣꯏꯇꯥꯔꯗꯤ ꯇꯥꯒꯗꯧꯕꯅꯦꯕ꯫ ꯇꯥꯗꯕꯁꯤ ꯑꯩꯅ ꯌꯨꯝꯗ ꯌꯧꯔꯒ, ꯑꯗꯨꯒ ꯅꯣꯡꯉꯥꯜꯂꯒ ꯈꯕꯔꯁꯤꯗ ꯏ ꯉꯥꯛꯇ ꯇꯧꯔꯀꯥꯟꯗ ꯃꯣꯏ ꯃꯤꯅꯤꯠ 10 ꯑꯗꯨꯃꯥꯏꯅ ꯇꯥꯔꯒ ꯎꯕꯁꯤꯗ ꯏꯄꯨꯛꯅꯤꯡꯁꯤꯗ ꯃꯊꯣꯡ ꯈꯪꯗꯅ, ꯍꯥꯏꯕꯗꯤ ꯅꯨꯃꯤꯠꯇꯨꯒꯤ ꯃꯃꯥꯡꯒꯤ ꯏꯁꯥꯁꯦ ꯄꯥꯡꯒꯟ ꯐꯥꯎꯕ ꯍꯟꯒꯠꯇꯕꯗꯧꯅ ꯇꯧꯔꯤꯕ ꯐꯤꯕꯝꯗꯨ ꯑꯗꯨ ꯎꯕꯗꯨꯗ ꯑꯔꯦꯝꯕꯅꯤ ꯍꯥꯏꯕ ꯋꯥꯈꯜꯁꯤꯃ ꯑꯩꯉꯣꯟꯗ ꯐꯥꯎꯔꯦꯕꯀꯣ꯫ ꯑꯁꯨꯝꯕ ꯃꯥꯁ ꯄꯤꯁ ꯔꯦꯂꯤ ꯑꯗꯨ ꯑꯗꯥ ꯍꯥꯏꯁꯦ ꯀꯩꯁꯨꯝꯇ ꯃꯁꯤ ꯁꯣꯂꯨꯁꯟ ꯄꯣꯔꯛꯑꯣꯏ, ꯃꯁꯤ ꯀꯩꯁꯨꯝꯇ ꯀꯩꯅꯣ ꯇꯧꯔꯣꯏ꯫ ꯍꯥꯏꯔꯤꯕ ꯑꯐꯁꯄꯥ ꯍꯥꯏꯁꯤꯅ ꯃꯔꯝ ꯑꯣꯏꯍꯟꯗꯅ ꯊꯣꯛꯏꯕ ꯑꯣꯏꯔꯕꯅꯤꯅ ꯄꯤꯁ ꯔꯦꯂꯤꯅ ꯀꯩꯁꯨꯝꯇ ꯀꯥꯟꯅꯔꯣꯏ꯫ ꯇꯥꯡ 4, 5, 2, 3, 4, 5, ꯀꯌꯥꯅꯣ ꯈꯪꯗ꯭ꯔꯦ꯫ ꯑꯩꯁꯦ ꯃꯤꯇꯤꯡ ꯑꯃ ꯌꯥꯎꯔꯝꯒꯦ ꯍꯥꯏꯅ ꯈꯟꯕ꯫ ꯃꯤꯇꯤꯡꯁꯤꯅ ꯀꯔꯤꯕ, ꯑꯣꯜ ꯃꯅꯤꯄꯨꯔ, ꯀꯥꯎꯊꯣꯛꯈ꯭ꯔꯦ, ꯑꯣꯔꯒꯅꯥꯏꯖꯦꯁꯟ ꯑꯃꯀꯣ꯫ ꯑꯗꯨꯒꯤꯗ ꯑꯩ ꯏꯁꯥꯅꯁꯨ ꯀꯩꯁꯨꯝꯇ ꯌꯥꯅꯤꯡꯗꯕ, ꯑꯩꯒꯤ ꯃꯣꯠꯁꯨ ꯀꯩꯁꯨꯝ ꯂꯧꯗꯅ ꯃꯣꯏꯅ ꯑꯩꯁꯦ ꯑꯗꯨꯒꯤ ꯄꯕ꯭ꯂꯤꯁꯤꯇꯤ ꯁꯦꯀ꯭ꯔꯦꯇꯔꯤꯔ ꯀꯔꯤꯅꯣ, ꯑꯩꯁꯦ ꯑꯦꯁꯤꯁꯇꯦꯟ ꯁꯦꯀ꯭ꯔꯦꯇꯔꯤꯔ ꯀꯩꯅꯣ ꯍꯥꯞꯆꯟꯕꯅꯦꯕꯀꯣ꯫ ꯑꯗꯨꯃꯥꯏꯅ ꯍꯥꯞꯆꯟꯕꯗꯨꯅ ꯃꯔꯝ ꯑꯣꯏꯗꯅ ꯅꯣꯡꯃꯥꯏꯖꯤꯡ ꯈꯨꯗꯤꯡꯒꯤ ꯃꯤꯇꯤꯡ ꯇꯧꯕꯁꯤ ꯑꯗꯨ ꯌꯥꯎꯔꯝꯒꯦ ꯍꯥꯏꯅ ꯈꯟꯕ꯫ ꯑꯗꯣ ꯑꯩ ꯑꯗꯨꯒꯤ ꯅꯨꯃꯤꯠꯇꯨꯒꯤ ꯃꯃꯥꯡ ꯊꯥꯡꯖ ꯅꯨꯃꯤꯠꯁꯤꯗꯗꯤ ꯑꯩꯒꯤ ꯗꯤꯁꯤꯖꯟꯗꯤ ꯂꯧꯈ꯭ꯔꯕꯅꯦꯕ꯫ ꯑꯩꯁꯦ ꯀꯩꯁꯨꯝꯇ ꯆꯥꯈ꯭ꯔꯔꯣꯏ, ꯊꯛꯈ꯭ꯔꯔꯣꯏ꯫ ꯑꯗꯨꯒ ꯀꯅꯥꯝꯇꯁꯨ ꯍꯥꯏꯗꯅ ꯑꯩꯁꯦ ꯐꯃꯨꯡꯁꯦ ꯑꯗꯨꯝ ꯌꯥꯇꯥꯗꯅ ꯂꯩꯔꯒ ꯑꯩ ꯑꯩꯈꯣꯏꯒꯤ ꯅꯣꯠ ꯑꯃꯈꯛ ꯃꯣꯟ ꯃꯈꯥꯗ ꯊꯝꯃꯝꯒꯦ, ꯑꯗꯨꯝ ꯈꯪꯖꯁꯅꯨ, ꯑꯗꯨꯝ ꯆꯥꯗꯅ ꯑꯗꯨꯝ ꯍꯤꯞꯈ꯭ꯔꯒꯦ ꯍꯥꯏꯕꯁꯤ ꯑꯩꯁꯦ ꯄꯨꯛꯅꯤꯡꯁꯤꯗ ꯂꯦꯞꯄꯒ ꯑꯩꯁꯦ ꯇꯥꯡ ꯑꯗꯨꯒꯤ 5ꯁꯤꯗ ꯑꯩꯁꯦ ꯃꯔꯤ ꯑꯣꯏ ꯃꯥꯜꯂꯦꯀꯣ꯫ ꯑꯗꯨꯗ ꯏꯃꯥꯁꯤꯗ ꯅꯨꯡꯗꯥꯡꯗ ꯑꯩꯁꯦ ꯀꯩꯁꯨꯝꯇ ꯑꯩꯗꯤ ꯆꯥꯛ ꯆꯥꯅꯤꯡꯗꯔꯦ ꯍꯥꯏꯗꯅ, ꯑꯗꯨꯒꯤ ꯅꯨꯡꯊꯤꯟꯗꯨꯗ ꯑꯩꯁꯦ ꯆꯠꯈꯩ ꯆꯠꯂꯨꯔꯀꯥꯟꯗ ꯀꯔꯤꯒꯨꯝꯕ ꯈꯔ ꯏꯄꯨꯛ ꯄꯦꯟꯅ ꯆꯥꯈ꯭ꯔꯔꯣꯏ ꯃꯇꯨꯡ ꯇꯥꯕ ꯍꯥꯏꯅ ꯈꯜꯂꯀꯥꯟꯗ ꯕꯦꯀꯔꯤꯒꯤ ꯑꯆꯥꯄꯣꯠ ꯈꯔ ꯑꯩꯁꯦ ꯄꯦꯀꯦꯠ ꯑꯅꯤ ꯂꯣꯏ ꯆꯥꯊꯣꯛꯈ꯭ꯔꯕꯅꯤꯀꯣ꯫ ꯑꯗꯨꯅ ꯅꯨꯃꯤꯠꯁꯤꯒꯤ ꯂꯥꯁ ꯑꯣꯏꯕ꯫ ꯑꯗꯨꯅ ꯑꯩ ꯆꯥꯈ꯭ꯔꯔꯣꯏꯅ ꯅꯨꯡꯗꯥꯡꯗ ꯑꯩ ꯏꯃꯥꯗꯁꯨ ꯃꯔꯝꯁꯨ ꯍꯥꯏꯗꯅ, ꯑꯗꯣ ꯑꯩꯅ ꯑꯗꯨꯃꯥꯏꯅ ꯍꯦꯛ ꯄꯨꯛꯁꯤ ꯈꯔ ꯊꯜꯂ ꯑꯃ ꯑꯃꯒ ꯇꯧꯔꯨꯔꯗꯤ ꯑꯗꯨꯃꯥꯏꯅ ꯍꯦꯛ ꯆꯥꯔꯣꯏꯅ ꯆꯥꯗꯕꯁꯨ ꯌꯥꯎꯕꯅꯤꯅ ꯏꯃꯥꯅ ꯁꯦꯔꯤꯌꯁ ꯑꯣꯏꯅ ꯂꯧꯗꯕ, ꯃꯔꯝꯁꯦ ꯍꯪꯗꯕ ꯍꯥꯏꯇꯥꯔꯦꯀꯣ꯫ ꯅꯨꯡꯗꯥꯡꯗꯨꯒꯤꯗꯤ ꯑꯣꯏꯅ꯫ ꯊꯥꯡꯖ ꯅꯨꯃꯤꯠꯅꯦ ꯑꯗꯣ꯫ ꯑꯗꯨ ꯅꯣꯡꯃꯥꯏꯖꯤꯡ ꯅꯨꯃꯤꯠꯁꯤ ꯑꯩꯅ ꯀꯔꯤꯝ ꯆꯥꯗ꯭ꯔꯁꯨ ꯅꯣꯡꯃꯥꯏꯖꯤꯡ ꯅꯨꯃꯤꯠꯇꯨꯒꯤ ꯃꯤꯇꯤꯡꯁꯤ ꯌꯥꯎꯔꯝꯒꯦ ꯍꯥꯏꯕꯒꯤ ꯈꯟꯕꯒꯤ ꯑꯃꯨꯛ ꯅꯨꯡꯁꯥꯗꯨꯗ ꯑꯩꯅ ꯊꯧꯔꯒ ꯃꯤꯇꯤꯡꯁꯦ ꯌꯥꯎꯕ ꯆꯠꯂꯤꯅꯦꯕ꯫ ꯑꯗꯨ ꯆꯠꯄꯁꯤꯗ ꯑꯩꯒꯤ ꯐꯤꯕꯝꯁꯦ ꯃꯈꯣꯏꯅ ꯁꯨꯝ ꯑꯍꯣꯡꯕ ꯈꯔ ꯐꯥꯎꯕꯅ ꯀꯩꯗꯧꯔꯒꯦꯅ ꯍꯪꯕꯗ ꯑꯩꯅ ꯑꯩꯒꯤ ꯑꯗꯨꯃꯥꯏꯅ ꯑꯩꯒꯤ ꯔꯤꯖꯣꯂꯨꯁꯟꯗꯨ ꯃꯈꯣꯏꯗ ꯈꯪꯍꯟꯕꯅꯦꯕꯀꯣ꯫ ꯈꯪꯍꯟꯕꯗꯒꯤ, "ꯑꯦ, ꯑꯗꯨꯗꯤ ꯃꯗꯨꯗꯤ ꯂꯩꯕꯥꯛ ꯋꯥꯅꯤ, ꯅꯪꯅ ꯏꯃꯨꯡꯗ ꯏꯃꯥꯗ ꯑꯁꯤꯃ ꯄꯦꯟꯗꯦ, ꯑꯁꯤꯃ ꯆꯥꯒꯦ ꯍꯥꯏꯕ ꯅꯤꯡꯉꯥꯏ ꯇꯧꯕꯗꯧꯅ ꯀꯩꯗꯧꯕꯩ ꯏꯃꯨꯡꯗ ꯂꯣꯏꯁꯟꯗꯣꯏꯅꯣ? ꯃꯗꯨꯗꯤ ꯂꯩꯕꯥꯛ ꯋꯥꯅꯤ, ꯃꯄꯥꯟꯗ ꯊꯣꯔꯛꯑꯣ꯫ ꯃꯄꯥꯟꯗ ꯇꯧꯒꯗꯕ ꯊꯕꯛꯅꯤ꯫ ꯅꯪ ꯀꯩꯗꯧꯕꯒꯤ ꯅꯊꯟꯇꯗꯁꯨ ꯁꯤ ꯅꯥꯕ ꯊꯣꯛꯀꯗꯧꯔꯤꯅꯣ? ꯍꯥꯏꯗꯤ ꯁꯣꯂꯨꯁꯟꯗꯨꯁꯨ ꯄꯣꯔꯛꯀꯗꯕꯅꯤ, ꯑꯩꯁꯨ ꯍꯤꯡꯒꯗꯕꯅꯤ" ꯍꯥꯏꯕꯒꯤ ꯃꯌꯥꯝꯒꯤ ꯁꯖꯦꯁꯟꯗ ꯑꯩꯁꯦ ꯃꯄꯥꯟꯗ ꯊꯣꯔꯛꯑꯣ ꯍꯥꯏꯕ ꯃꯈꯣꯏꯒꯤ ꯃꯣꯠ ꯑꯗꯨꯅ ꯇꯧꯔꯒ ꯅꯨꯃꯤꯠꯇꯨꯒꯤ ꯃꯤꯇꯤꯡꯁꯦ ꯑꯩꯒꯤ ꯑꯗꯨꯗ ꯑꯣꯏꯅ ꯂꯣꯏꯁꯟꯈꯔꯦꯕ꯫ ꯑꯗꯨꯃꯥꯏꯅ ꯇꯧꯔꯀꯥꯟꯗ ꯑꯩ ꯏꯃꯥꯒꯤ ꯃꯅꯥꯛꯇꯒꯤ ꯕꯣꯔ ꯂꯧꯔꯨꯆꯣ ꯍꯥꯏꯅ ꯑꯗꯨꯃꯥꯏꯅ ꯇꯧꯔꯀꯥꯟꯗ ꯍꯜꯂꯛꯑꯒ ꯁꯥꯏꯀꯜꯁꯤꯗ ꯃꯣꯏꯅꯗꯤ ꯊꯤꯟꯕꯤꯒꯦ ꯋꯥꯅꯦꯅ ꯍꯥꯏꯕ, ꯑꯩꯅ ꯌꯥꯅꯤꯡꯗꯗꯅ ꯁꯥꯏꯀꯜꯁꯦ ꯑꯃꯨꯛ ꯑꯣꯠꯂ ꯊꯧꯔꯛꯑꯒ ꯏꯃꯥꯁꯦ ꯃꯔꯣꯏ ꯂꯦꯜꯂꯒ ꯂꯩꯔꯝꯕꯅꯦꯕꯀꯣ꯫ ꯂꯩꯔꯝꯕꯁꯤꯗ ꯑꯩꯅ ꯀꯧꯁꯜꯂꯀꯥꯟꯗ ꯐꯃꯨꯡꯁꯤꯗ ꯏꯔꯦꯅ ꯐꯝꯍꯜꯂꯀꯥꯟꯗ ꯑꯩꯅ ꯋꯥꯔꯤꯁꯦ ꯂꯤꯕꯅꯦꯕ꯫ ꯑꯩ ꯑꯁꯨꯃꯥꯏꯅ ꯀꯩꯅꯣ ꯇꯧꯒꯦ ꯈꯜꯂꯦ ꯈꯣꯠꯂꯦ ꯍꯥꯏꯅ ꯇꯧꯕꯁꯤꯗ ꯑꯩꯅ ꯋꯥ ꯑꯗꯨꯃꯥꯏꯅ ꯈꯤꯇꯪ ꯍꯥꯏꯗꯣꯔꯛꯄꯁꯤꯗ ꯑꯩꯒꯤ ꯋꯥꯔꯦꯞꯁꯦ ꯇꯥꯕꯁꯤꯗ ꯏꯃꯥꯒꯤ ꯊꯃꯣꯏꯁꯤꯗ ꯃꯃꯥ ꯑꯃ ꯑꯣꯏꯕꯒꯤ ꯏꯟꯇꯨꯏꯁꯟ ꯍꯥꯏꯇꯥꯔꯦꯀꯣ꯫ ꯑꯩ ꯄꯤꯛꯏꯉꯩꯗꯒꯤ ꯃꯥꯅ ꯈꯪꯖꯔꯛꯄꯤ꯫ ꯑꯩꯅ ꯀꯩꯅꯣꯝꯃ ꯍꯥꯏꯈꯤꯕ ꯂꯦꯞꯈꯤꯕꯗ ꯍꯣꯡꯗꯦ ꯍꯥꯏꯕꯁꯤ ꯃꯃꯥꯅ ꯑꯗꯨꯝꯕ ꯈꯪꯕ ꯑꯃ ꯌꯥꯎꯅ ꯍꯦꯛ ꯑꯣꯏꯔꯔꯣꯏ, ꯃꯥꯅ ꯈꯥꯝꯕ ꯑꯣꯏꯔꯣꯏ ꯍꯥꯏꯕ ꯋꯥꯈꯜꯁꯤꯗꯀꯣ, ꯏꯃꯥꯁꯦ ꯃꯪꯕ ꯀꯣ, ꯇꯨꯃꯤꯟꯅ ꯐꯝꯃꯀꯥꯟꯗ ꯎꯪꯗꯅ ꯂꯩꯈ꯭ꯔꯦꯀꯣ꯫ ꯑꯩꯅ ꯑꯗꯒꯤꯗꯤ ꯑꯩꯅ ꯏꯃꯥꯒꯤ ꯃꯈꯣꯡꯁꯤꯗ ꯑꯗꯨꯃꯥꯏꯅ ꯇꯧꯔꯒ ꯏꯃꯥꯅ, ꯏꯃꯥꯗꯤ ꯀꯩꯁꯨꯝꯇꯁꯨ ꯈꯪꯕ ꯅꯠꯇꯦ꯫ ꯑꯩꯅ ꯅꯃꯥꯏ ꯀꯥꯛꯂꯛꯑꯣ ꯍꯥꯏꯅ ꯕꯣꯔ ꯄꯤꯕꯤꯔꯛꯑꯦ꯫ ꯑꯗꯨꯃꯥꯏꯅ ꯊꯣꯔꯛꯈꯤ꯫ ꯑꯗꯨ ꯍꯧꯖꯤꯛ ꯆꯍꯤ 15ꯁꯤ ꯁꯨꯃꯥꯏꯅ ꯏꯆꯦꯒꯤ ꯑꯄꯥꯝꯕ, ꯏꯆꯦꯅ ꯍꯪꯉꯤꯕꯁꯤ ꯊꯨꯡꯗꯗꯅ ꯑꯗꯨꯝ ꯏꯆꯦꯁꯦ ꯍꯧꯖꯤꯛ ꯍꯧꯖꯤꯛ ꯁꯨꯃꯥꯏꯅ ꯂꯩꯔꯤꯀꯣ꯫ ꯑꯗꯣ ꯃꯁꯤꯒꯤ ꯑꯁꯥꯡꯕ ꯃꯇꯝꯁꯦ, ꯁꯤꯗ ꯏꯆꯦꯅ ꯀꯔꯤ ꯀꯃꯥꯏꯅ ꯇꯧꯔꯒ ꯂꯦꯟꯕꯤ, ꯑꯗꯨꯒ ꯏꯆꯦꯒꯤ ꯃꯁꯤꯗ ꯑꯗꯨꯝ ꯋꯥꯈꯜ ꯂꯥꯛꯄ ꯑꯗꯨꯒꯨꯝꯕ ꯈꯤꯇꯪ꯫ ꯁꯤ ꯑꯑꯣꯟꯕꯁꯤꯗꯤꯀꯣ, ꯃꯇꯝꯅ ꯑꯗꯨꯝ ꯄꯨꯔꯛꯄ ꯍꯥꯏꯇꯥꯔꯦ꯫ ꯑꯍꯤꯡꯕ ꯑꯃ ꯑꯣꯏꯇꯥꯔꯕꯗꯤ ꯃꯤꯑꯣꯏꯕ, ꯑꯩ ꯏꯁꯥ ꯍꯧꯒꯠꯂꯛꯄꯗꯒꯤ ꯍꯧꯅꯀꯣ, ꯇꯥꯏꯕꯪꯄꯥꯟꯕꯒꯤ ꯁꯣꯁꯤꯌꯦꯜ ꯂꯥꯏꯐ ꯍꯥꯏꯕ, ꯃꯤꯒ ꯃꯤꯒ ꯍꯤꯡꯃꯤꯟꯅꯕꯗ ꯋꯥꯃꯤꯟꯅꯒꯗꯕꯅꯤ, ꯅꯨꯡꯉꯥꯏꯃꯤꯟꯅꯒꯗꯕꯅꯤ ꯍꯥꯏꯕꯁꯤ ꯑꯃ ꯐꯥꯎꯅ, ꯍꯥꯏꯗꯤ ꯃꯨꯅꯤ ꯔꯤꯁꯤꯒꯨꯝꯅ ꯂꯦꯟꯅꯤꯡꯕ ꯄꯨꯟꯁꯤ ꯑꯣꯏꯗꯕ ꯄꯨꯟꯁꯤꯁꯦ, ꯍꯤꯡꯉꯤꯕ ꯄꯨꯟꯁꯤꯁꯦ ꯑꯥꯔꯊ ꯊꯣꯛꯅ ꯑꯩꯈꯣꯏꯁꯦ ꯔꯦꯁꯅꯦꯜ ꯕꯤꯌꯤꯡ ꯑꯃꯅꯤ ꯍꯥꯏꯕ ꯋꯥꯈꯜꯁꯤꯗ ꯃꯔꯝ ꯆꯥꯗꯕ ꯀꯩꯅꯣꯗ ꯑꯩꯈꯣꯏ ꯈꯨꯠ ꯊꯤꯡꯖꯤꯟꯐꯝ ꯊꯣꯛꯏ꯫ ꯅꯍꯥ ꯑꯃ ꯑꯣꯏꯅ, ꯑꯍꯜ ꯑꯃ ꯑꯣꯏꯅ, ꯁꯥꯇ꯭ꯔ ꯑꯃ ꯑꯣꯏꯅ ꯑꯁꯨꯝꯕ ꯐꯤꯕꯝꯁꯤꯗ ꯑꯩꯈꯣꯏ ꯇꯨꯃꯤꯟ ꯂꯩꯕ ꯊꯣꯛꯐꯝ ꯊꯣꯛꯄ꯭ꯔꯥ ꯍꯥꯏꯕꯗꯨꯗ ꯊꯥꯡꯖꯜꯂꯛꯈꯤꯕ ꯈꯣꯡꯊꯥꯡꯅꯦꯕ꯫ ꯑꯗꯨꯕꯨ ꯃꯤꯑꯣꯏꯕ ꯑꯃ ꯑꯣꯏꯅꯗꯤ ꯇꯥꯏꯕꯪꯄꯥꯟꯁꯤꯗ ꯃꯤ ꯑꯃꯅ ꯐꯥꯎꯅꯔꯤꯕ ꯁꯦꯟꯁꯁꯦ ꯑꯩꯉꯣꯟꯗ ꯂꯣꯏ ꯂꯩꯔꯤꯕꯅꯦꯕ꯫ ꯑꯁꯥꯎꯕꯁꯨ ꯂꯩ, ꯇꯨꯀꯠꯆꯕ, ꯃꯆꯥ ꯊꯤꯕ ꯂꯣꯏ ꯑꯩꯉꯣꯟꯗ ꯂꯣꯏ ꯁꯦꯟꯁꯁꯦ ꯐꯥꯎꯔꯤꯅꯦꯕ꯫ ꯑꯗꯨꯃꯛꯅꯁꯨ ꯌꯨꯝꯐꯝ ꯑꯣꯏꯔꯒ ꯍꯥꯏꯇꯥꯔꯦꯀꯣ, ꯃꯇꯝꯗꯨꯗ ꯏꯃꯥ ꯍꯣꯔꯅꯤꯡꯂꯥ ꯇꯥꯡꯈꯨꯜꯅꯤ꯫ ꯃꯥꯁꯤ ꯍꯟꯗꯛꯇ ꯊꯥ ꯈꯔꯒꯤ ꯃꯃꯥꯡ, ꯑꯅꯤꯔ ꯀꯩꯅꯣꯒꯤ ꯃꯃꯥꯡꯗ ꯃꯥ ꯄꯦꯟꯁꯟ ꯆꯠꯈꯔꯤ꯫ ꯃꯥꯅ, "ꯁꯔꯃꯤꯂꯥ, ꯅꯪ ꯅꯥꯇ꯭ꯔꯪ ꯆꯠꯇꯅ ꯂꯩꯔꯦ, ꯆꯔꯥ ꯍꯦꯟꯕ ꯇꯣꯛꯑꯣ, ꯅꯌꯨꯝ ꯄꯥꯜꯂꯣ, ꯑꯗꯨ ꯇꯧꯔꯣ, ꯁꯨꯝ ꯍꯦꯛ ꯊꯦꯝꯕ, ꯀꯩꯅꯣ ꯇꯧꯕ, ꯅꯨꯡꯉꯥꯏꯖꯗꯕ ꯍꯥꯏꯇꯥꯔꯦꯀꯣ꯫ ꯑꯩꯅ ꯏꯃꯥ, ꯏꯃꯥꯁꯨ ꯀꯧꯋꯦ꯫ ꯑꯗꯨꯗ ꯑꯩꯅ ꯇꯥꯡꯈꯨꯜ ꯏꯃꯥ ꯍꯣꯔꯅꯤꯡꯂꯥ ꯍꯥꯏꯅ ꯇꯧꯔꯒ ꯁꯩꯔꯦꯡ ꯑꯃ ꯏꯌꯦꯀꯣ꯫ ꯏꯔꯤꯕ ꯁꯩꯔꯦꯡꯁꯤꯃꯛ ꯑꯁꯨꯃꯥꯏꯅ ꯍꯥꯏꯕꯅꯤ, "ꯇꯥꯡꯈꯨꯜ ꯏꯃꯥ ꯍꯣꯔꯅꯤꯡꯂꯥ, ꯅꯆꯥ ꯁꯔꯃꯤꯂꯥ ꯉꯥꯎꯗꯦꯅꯦ, ꯅꯥꯇ꯭ꯔꯪ ꯆꯠꯄꯤꯁꯨ ꯅꯠꯇꯦꯅꯦ" ꯍꯥꯏꯅ ꯍꯥꯏꯔꯒ ꯃꯔꯤ ꯃꯔꯤ, ꯍꯥꯏꯕꯗꯤ ꯑꯄꯥꯝ ꯅꯨꯡꯁꯤꯕ ꯍꯥꯏꯕꯁꯦ ꯑꯩꯁꯦ ꯋꯥꯈꯪꯉꯤ ꯍꯥꯏꯕꯁꯦ, ꯆꯦꯜꯂꯤꯕ ꯃꯇꯝꯒꯤ ꯏꯆꯦꯜ ꯑꯁꯤꯒꯤ ꯃꯇꯨꯡ ꯏꯟꯅ ꯑꯩꯁꯦ ꯑꯄꯥꯝ ꯀꯥꯗ ꯊꯨꯡꯗꯅ ꯅꯨꯡꯁꯤ ꯀꯥꯗ ꯀꯩꯅꯣ ꯇꯧꯔꯒꯤꯅꯤ, ꯇꯥꯜꯂꯤꯕ ꯄꯥꯟꯗꯝꯁꯦ ꯐꯪꯉꯒ ꯍꯥꯏꯕꯁꯤꯗꯅꯦꯕ ꯑꯩꯅ ꯌꯨꯝꯐꯝ ꯑꯣꯏꯔꯒ ꯀꯩꯅꯣ ꯇꯧꯔꯤꯕꯁꯦ꯫ ꯍꯥꯏꯔꯤꯕꯁꯤ ꯃꯇꯝ ꯀꯨꯏꯔꯕꯒꯤ ꯋꯥꯔꯤꯅꯤ, ꯏꯈꯤꯕ ꯁꯩꯔꯦꯡꯗꯨꯃꯛ꯫ ꯑꯩꯒꯤ ꯊꯃꯣꯏꯗ ꯑꯗꯨꯝ ꯑꯁꯥ ꯍꯥꯏꯕꯁꯤ ꯑꯗꯨꯝ ꯏꯔꯣꯏꯅꯔꯒ ꯑꯗꯨꯝ ꯂꯥꯛꯑꯦ ꯍꯥꯏꯕ꯫ ꯑꯩꯁꯦ ꯍꯥꯏꯗꯤ ꯃꯤ ꯑꯃꯅ ꯆꯤꯟ ꯐꯥꯎꯕ ꯇꯦꯡꯉꯔꯣꯏ ꯍꯥꯏꯗꯅ ꯇꯦꯡꯗꯗꯅ ꯆꯥꯈ꯭ꯔꯔꯣꯏ, ꯊꯛꯈ꯭ꯔꯔꯣꯏ, ꯁꯝꯆꯦꯠ ꯍꯥꯠꯈ꯭ꯔꯔꯣꯏ, ꯃꯤꯡꯁꯦꯜ ꯌꯦꯡꯈ꯭ꯔꯔꯣꯏꯅ ꯂꯦꯞꯈ꯭ꯔꯕ ꯃꯤ ꯑꯃꯅ ꯉꯥꯡꯉꯤꯕ, ꯆꯠꯂꯤꯕ, ꯑꯣꯏꯔꯤꯕ ꯐꯤꯕꯝꯁꯤꯅꯗꯤ ꯏꯁꯣꯔꯅ ꯑꯩꯉꯣꯟꯗ ꯀꯔꯤꯒꯨꯝꯕ ꯊꯧꯗꯥꯡ ꯑꯃ ꯁꯤꯟꯅꯔꯤ, ꯑꯩ ꯍꯤꯡꯈꯤꯅꯤ, ꯑꯩ ꯏꯊꯧ ꯑꯃ ꯇꯣꯜꯂꯤ ꯍꯥꯏꯕꯁꯤꯃ ꯑꯩꯉꯣꯟꯗ ꯐꯥꯎꯍꯟꯕ꯫ ꯑꯗꯨꯅ ꯃꯥꯅ ꯑꯗꯨꯃꯥꯏꯅ ꯍꯥꯏꯕꯗꯣ ꯑꯩ ꯄꯨꯛꯅꯤꯡꯁꯦ ꯁꯥꯎꯅꯤꯡꯕꯒꯨꯝꯕ ꯑꯃ ꯐꯥꯎꯔ ꯏꯈꯤꯕ ꯁꯩꯔꯦꯡꯅꯦꯕꯀꯣ꯫ ꯑꯗꯨꯃꯥꯏꯅ, ꯑꯗꯨ ꯃꯌꯥꯝꯁꯤꯅꯗꯤ ꯃꯇꯝꯒꯤ ꯏꯆꯦꯜꯅ ꯄꯣꯔꯛꯄ ꯑꯩꯕꯨ ꯅꯨꯡꯁꯤꯖꯕ ꯃꯤꯁꯛ, ꯑꯩꯒ ꯊꯃꯣꯏ ꯁꯝꯅꯔꯨꯕ ꯃꯤꯁꯛ, ꯑꯩꯕꯨ ꯀꯟꯒꯦ, ꯑꯩꯅ ꯃꯥꯏ ꯄꯥꯛꯑꯒ ꯈꯣꯡꯂꯣꯏ ꯑꯣꯏꯅ ꯆꯠꯃꯤꯟꯅꯒꯦ ꯈꯟꯖꯔꯤꯕ ꯃꯤꯁꯛ, ꯑꯗꯨꯒꯤ ꯔꯤꯂꯦꯁꯟꯁꯤꯞꯇꯨ ꯂꯩꯔꯨꯕꯒꯤ ꯃꯌꯥꯝ, ꯏꯃꯥ ꯃꯌꯥꯝꯁꯤꯅ ꯃꯣꯏꯅ ꯐꯥꯎꯔꯤꯁꯦ, ꯑꯩꯈꯣꯏꯗꯤ ꯃꯪꯗꯐꯥꯎ ꯃꯪꯗꯦ, ꯑꯩꯈꯣꯏꯗꯤ ꯅꯪꯅ ꯑꯗꯨꯃꯥꯏꯅ ꯇꯧꯔꯛꯀꯅꯤ ꯑꯁꯥꯁꯨ ꯇꯧ ꯇꯧꯗꯦ, ꯑꯗꯨ ꯇꯧ, ꯑꯁꯨꯃꯥꯏꯅ ꯂꯣꯏꯅꯃꯛ ꯑꯩꯁꯦ ꯀꯩꯅꯣ ꯃꯣꯏꯅ ꯊꯥꯡꯗꯣꯛꯈ꯭ꯔ, ꯃꯣꯏꯅ ꯑꯣꯏꯍꯟꯅꯤꯡꯕ ꯐꯤꯕꯝꯗ ꯑꯗꯨꯝ ꯀꯩꯗꯧꯕꯒꯤ ꯃꯪ ꯐꯥꯎꯕ ꯃꯪꯗ꯭ꯔꯤꯅꯣꯕ? ꯑꯩ ꯀꯣꯛꯇ ꯁꯝ ꯍꯧꯔꯤꯕ ꯃꯤꯑꯣꯏꯕ ꯑꯃꯅꯦꯕ, ꯇꯥꯏꯕꯪ ꯆꯤꯟꯖꯥꯛ ꯆꯥꯔꯤꯕ, ꯑꯄꯥꯝ ꯃꯤꯍꯧ ꯂꯣꯏꯅ ꯐꯥꯎꯔꯤꯕ ꯃꯤꯁꯛ ꯑꯃ꯫ ꯁꯔꯃꯤꯂꯥꯗꯤ ꯑꯗꯨꯃꯥꯏꯅ ꯂꯦꯟꯒꯗꯕꯅꯤ, ꯃꯥꯗꯤ ꯑꯗꯨꯃꯥꯏꯅ ꯂꯥꯛꯑꯕꯅꯤꯅ, ꯑꯗꯨꯃꯥꯏꯅ ꯈꯜꯂꯕꯅꯤꯅ, ꯑꯗꯨꯃꯥꯏꯅ ꯇꯧꯔꯕꯅꯤꯅ ꯍꯥꯏꯅ ꯃꯣꯏꯒꯤ ꯑꯄꯥꯝꯕ ꯃꯑꯣꯡꯗ ꯑꯩꯒꯤ ꯁꯛꯇꯝꯁꯦ ꯂꯥꯛꯑꯒ ꯃꯈꯣꯏꯒꯤ ꯋꯥꯈꯜ ꯃꯤꯠꯌꯦꯡꯗ ꯑꯩꯒꯤ ꯀꯩꯅꯣꯁꯤꯃ, ꯑꯥꯏꯗꯦꯟꯇꯤꯇꯤꯁꯤ ꯃꯣꯏꯅ ꯑꯣꯏꯅ ꯂꯦꯞꯊꯣꯛꯈ꯭ꯔꯦꯕꯀꯣ꯫ Monica in Finding the Voices. Finding the Voices. Finding the Voice. ꯃꯇꯝ ꯑꯃꯗ ꯑꯦꯌꯥꯔ ꯐꯣꯔꯁꯀꯤ ꯀꯔꯤꯒꯤ ꯁꯨꯠ ꯇꯥꯏ ꯏꯁꯤꯜꯂ ꯂꯩꯔꯝꯕꯗꯨꯗ ꯏꯃꯥꯗ ꯈꯔ ꯅꯨꯡꯉꯥꯏꯇꯖꯥꯠꯅꯤ꯫ I could see my father. Who came to meet my headmaster because he was unable to pay the fee. I'm sorry. ꯅꯃꯥꯏ ꯀꯥꯛꯂꯛꯑꯣꯅ ꯕꯣꯔ ꯄꯤꯕꯤꯔꯦ꯫ ꯑꯗꯨꯃꯥꯏꯅ ꯊꯣꯛꯂꯛꯈꯤꯕ꯫ Because we need such story for people to have faith in the government and the system that yes, it's working. And let's bring peace in our home state, Manipur. Who have got the job without bribery. They'll do justice to their job and they will help raise the standard of Manipur. ꯃꯦ ꯑꯃ ꯆꯦꯟꯈ꯭ꯔꯦ ꯍꯥꯏꯕꯗꯣ, ꯑꯩ ꯑꯗꯨ ꯄꯥꯔꯒ ꯊꯤ ꯉꯥꯎꯈꯤ꯫ ꯍꯥꯏꯔꯦ꯫ ꯑꯗꯒꯤꯅꯦ ꯀꯣ꯫ ꯏꯆꯦꯅ ꯄꯟꯕꯤꯔꯤꯁꯦ ꯉꯁꯥꯏꯒꯤ ꯏꯆꯦꯒꯤ ꯅꯨꯡꯁꯤꯕ ꯐꯤꯂꯤꯡ ꯑꯗꯨ ꯀꯃꯥꯏꯅ ꯃꯁꯤ ꯐꯤꯜ ꯇꯧꯕ ꯍꯧꯔꯛꯈꯤꯕꯅꯣ, ꯀꯔꯝꯅ ꯎꯅꯈꯤꯕꯅꯣ ꯍꯥꯏꯕꯗꯤ, ꯍꯥꯏꯕꯗꯨ ꯈꯤꯇꯪ ꯍꯥꯏꯕꯗꯤ ꯆꯤꯊꯤꯅꯦꯀꯣ, ꯃꯥꯅ ꯏꯍꯥꯟ ꯍꯥꯟꯅ ꯏꯔꯛꯄ ꯆꯤꯊꯤꯁꯤꯗꯀꯣ ꯃꯥꯅ ꯍꯥꯏꯔꯤꯁꯤ, ꯃꯥꯅ ꯂꯥꯏꯔꯤꯛ ꯑꯅꯤ ꯅꯨꯃꯤꯠ ꯄꯥꯔꯁꯦꯜ ꯑꯅꯤꯅꯦꯕ ꯊꯥꯔꯛꯏꯁꯦ꯫ ꯑꯃ ꯌꯧꯗ꯭ꯔꯁꯨ ꯑꯃ ꯌꯧꯅꯕ ꯍꯥꯏꯕ ꯋꯥꯈꯜꯁꯤꯗ ꯋꯥꯍꯩ ꯈꯔ ꯈꯔꯛꯇꯪ ꯏꯕ ꯂꯥꯏꯔꯤꯛ ꯑꯅꯤ ꯑꯅꯤ ꯃꯥꯅ ꯍꯥꯄꯛꯄ꯫ ꯃꯥꯅ ꯍꯥꯏꯁꯦ, "ꯑꯩꯅ ꯊꯥ ꯈꯨꯗꯤꯡꯒꯤ ꯅꯉꯣꯟꯗ ꯂꯥꯏꯔꯤꯛ ꯑꯅꯤ ꯑꯅꯤ ꯁꯣꯏꯗꯅ ꯊꯥꯔꯛꯀꯅꯤ꯫ ꯂꯥꯏꯔꯤꯛ ꯑꯃꯅ ꯑꯩꯒꯤ ꯆꯣꯏꯁ, ꯑꯃꯅ ꯃꯥꯒꯤ ꯆꯣꯏꯁ ꯑꯣꯏꯒꯅꯤ" ꯍꯥꯏꯕꯀꯣ꯫ ꯑꯗꯨꯒ ꯑꯩ ꯃꯥꯒꯤ ꯈꯨꯏꯁꯤꯁꯨ ꯇꯁꯦꯡꯅ ꯃꯥꯒꯤ ꯈꯨꯏꯁꯦ ꯊꯤꯀꯣ꯫ ꯑꯗꯣ ꯃꯥꯅ ꯍꯥꯏꯕ, ꯑꯁꯤ, "You never know that one day my handwriting will be so beautiful to you" ꯍꯥꯏꯕ꯭ꯔꯥ ꯀꯩꯅꯣꯝ ꯍꯥꯏꯅꯦ, ꯀꯥꯎꯊꯣꯛꯈ꯭ꯔꯦ꯫ ꯍꯥꯏꯕꯗꯤ ꯋꯥꯔꯤꯗꯣ ꯍꯦꯛ ꯄꯨꯟꯁꯤꯗ ꯑꯃꯨꯛꯇ ꯎꯅꯗ꯭ꯔꯤꯕ, ꯈꯪꯅꯗ꯭ꯔꯤꯕ ꯃꯤ ꯑꯃꯅ ꯃꯥꯅ ꯍꯦꯛ ꯉꯥꯡ ꯁꯛꯏꯕꯗꯣ, ꯑꯗꯒꯤ ꯃꯥꯅ ꯑꯃꯨꯛꯁꯨ ꯋꯥ ꯑꯃ ꯍꯥꯏꯕ, ꯑꯩꯁꯤ ꯔꯕꯤꯟꯗ꯭ꯔꯅꯥꯊ ꯇꯦꯒꯣꯔꯒꯨꯝꯅ ꯏꯟꯗꯤꯌꯥꯒꯤ ꯍꯥꯏꯗꯤ ꯒ꯭ꯔꯦꯠ ꯄꯣꯏꯠ ꯑꯃꯒꯨꯝꯕ ꯅꯣꯡꯃ ꯑꯣꯏꯔꯛꯀꯅꯤ꯫ ꯑꯗꯨ ꯍꯥꯏꯗꯤ ꯃꯤꯌꯥꯝꯅ ꯃꯗꯨꯒꯤ ꯋꯥꯗꯣ, ꯃꯌꯥꯝꯒꯤ ꯋꯥꯔꯦꯞ ꯍꯥꯏꯕꯗꯨꯗꯤ ꯅꯣꯡꯃ ꯂꯥꯛꯀꯅꯤ, ꯑꯣꯏꯔꯛꯀꯅꯤ ꯀꯥꯏꯕꯒꯤ, ꯍꯥꯏꯕꯗꯤ ꯑꯩꯉꯣꯟꯗ ꯌꯥꯝꯅ ꯀꯟꯕ ꯏꯅꯣꯠ ꯑꯃ ꯄꯤꯕ ꯋꯥꯍꯩ ꯑꯃꯇꯪ ꯍꯥꯏꯕ ꯀꯩꯅꯣ ꯇꯧꯕꯗ ꯈꯖꯤꯛ ꯈꯛꯇꯪꯗꯨꯗ "ꯀꯅꯥꯅꯣ ꯑꯁꯤꯒꯤ ꯅꯨꯄꯥꯁꯤꯕꯨ, ꯀꯔꯤꯅꯣ ꯃꯥ ꯉꯥꯡꯉꯤꯁꯤꯕꯨ?" ꯀꯥꯏꯅ ꯇꯧꯔꯒ, ꯍꯥꯏꯗꯤ ꯃꯉꯣꯟꯗ ꯄꯨꯔꯥ ꯗꯤꯚꯣꯁꯟ ꯑꯃ ꯌꯥꯎꯅ ꯑꯩꯕꯨ ꯁꯥꯔꯚ ꯇꯧꯒꯦ ꯍꯥꯏꯕ ꯀꯣ, ꯃꯇꯦꯡ ꯄꯥꯡꯒꯦ, ꯑꯩꯕꯨ ꯅꯨꯡꯉꯥꯏꯍꯟꯒꯦ, ꯀꯩꯅꯣ ꯇꯧꯍꯟꯒꯦ ꯍꯥꯏꯕ ꯈꯨꯠꯏ ꯑꯃ ꯌꯥꯎꯅ, ꯄꯨꯔꯥ ꯂꯥꯟꯊꯣꯛꯄ ꯑꯃ ꯌꯥꯎꯅ ꯏꯕ ꯈꯨꯠꯏꯁꯤꯗ ꯍꯦꯛ ꯏꯆꯦꯅ ꯀꯅꯦꯛꯁꯟ ꯑꯃ ꯑꯩ ꯇꯁꯦꯡꯅ ꯃꯥꯁꯦ ꯅꯨꯄꯥꯔ ꯅꯨꯄꯤꯔ ꯍꯥꯏꯕ ꯃꯥꯒꯤ ꯃꯃꯤꯡꯁꯤꯗ ꯈꯪꯗꯦꯕ, ꯇꯁꯦꯡꯅ꯫ ꯃꯤꯡꯗꯤ ꯈꯪꯕ꯭ꯔꯥ? ꯍꯥꯟꯅ ꯐꯥꯔꯁꯇ ꯀꯃꯥꯏꯅ ꯅꯠꯇꯦ, ꯃꯥꯒꯤꯅꯦ, ꯑꯗꯨꯗ ꯃꯥꯅ ꯄ꯭ꯔꯤꯌꯥ ꯏꯔꯣꯝ ꯁꯔꯃꯤꯂꯥ ꯆꯅꯨ ꯍꯥꯏꯕ꯭ꯔꯥ ꯀꯩꯅꯣꯝ ꯍꯥꯏꯌꯦꯀꯣ꯫ ꯑꯗꯨꯃꯥꯏꯅ ꯋꯥꯍꯩꯁꯦ ꯈꯔ ꯈꯔꯛꯇꯪꯅꯤ꯫ ꯑꯗꯣ ꯃꯥꯅ ꯑꯗꯨ ꯏꯕꯗ, ꯑꯗ ꯑꯩ ꯄꯨꯛꯅꯤꯡꯁꯤꯗ ꯗꯦꯁꯃꯣꯟ ꯀꯧꯇꯤꯅꯣ ꯍꯥꯏꯕ ꯃꯤꯡꯁꯤꯃꯛ ꯅꯨꯄꯥꯔ ꯅꯨꯄꯤꯔ ꯍꯥꯏꯁꯦ ꯑꯩ ꯇꯁꯦꯡꯅ ꯈꯪꯗꯦꯕ꯫ ꯑꯍꯥꯟꯕ ꯄꯥꯕꯁꯤꯗ꯫ ꯄꯥꯕꯁꯤꯗ꯫ ꯀꯔꯝꯕ ꯆꯍꯤꯗꯅꯣ? 2009ꯗꯅꯤꯀꯣ꯫ ꯃꯥꯅ ꯑꯣꯛꯇꯣꯕꯔ 2ꯗꯒꯤꯅꯦ ꯃꯥꯅ ꯊꯥꯔꯛꯄ ꯍꯧꯈꯤꯕꯁꯦ꯫ ꯑꯗ ꯃꯥꯅ ꯀꯣꯟꯅ ꯍꯥꯏꯕꯗ ꯇꯥꯏꯝꯁ ꯑꯣꯐ ꯏꯟꯗꯤꯌꯥꯗ ꯑꯩꯒꯤ ꯃꯣꯏꯅ ꯕꯔꯅꯤꯡ ꯕ꯭ꯔꯥꯏꯠ ꯍꯥꯏꯕ ꯕꯥꯏꯑꯣꯒ꯭ꯔꯥꯐꯤꯗꯨꯒꯤ, ꯑꯗꯨꯒꯤ ꯂꯥꯏꯔꯤꯛ ꯅꯩꯅꯕ ꯑꯃ ꯃꯥꯅ ꯊꯦꯡꯅꯔꯨꯕꯗꯩꯅꯤ ꯍꯥꯏꯌꯦꯀꯣ꯫ ꯑꯗꯨꯃꯥꯏꯅ ꯁꯨꯝ ꯑꯩꯒꯤ ꯃꯔꯝꯗ ꯈꯪꯅꯤꯡꯕ, ꯃꯇꯦꯡ ꯄꯥꯡꯅꯤꯡꯕ, ꯀꯩꯅꯣ ꯇꯧꯅꯤꯡꯕꯗꯩ ꯑꯗꯨꯃꯥꯏꯅ ꯀꯩꯅꯣ ꯇꯧꯈꯤꯕꯖꯥꯠꯅꯤ꯫ ꯑꯗꯩꯗꯨꯗ ꯑꯩꯅ ꯏꯄꯨꯛꯅꯤꯡꯁꯤꯗ ꯐꯥꯎꯋꯤ, ꯏꯁꯣꯔꯗ ꯅꯤꯕ ꯍꯥꯏꯇꯥꯔꯦꯀꯣ꯫ ꯏꯁꯣꯔ ꯏꯕꯨꯡꯉꯣ, ꯑꯁꯤꯒꯤ ꯃꯤꯁꯛꯁꯦ ꯅꯨꯄꯥ ꯑꯣꯏꯔꯝꯁꯅꯨ ꯁꯤꯅꯤ ꯑꯩꯅ ꯏꯁꯣꯔꯗ ꯅꯤꯔꯤꯁꯦꯀꯣ꯫ ꯑꯁꯨꯛ ꯃꯊꯃꯣꯏ ꯆꯥꯎꯕ, ꯑꯁꯨꯛ ꯀꯩꯅꯣ, ꯃꯤꯅꯨꯡꯁꯤ ꯂꯩꯕ ꯃꯤꯁꯛꯁꯤ ꯅꯨꯄꯥ ꯑꯣꯏꯔꯝꯁꯅꯨ꯫ ꯀꯔꯤꯒꯨꯝꯕ ꯑꯩꯅ ꯃꯥꯏ ꯄꯥꯛꯑ ꯃꯇꯝꯗ ꯃꯥꯒ ꯑꯩꯒ ꯄꯨꯟꯁꯤ ꯈꯣꯡꯂꯣꯏ ꯑꯣꯏꯅ ꯆꯠꯃꯤꯟꯅꯕ ꯌꯥꯅꯕ ꯑꯁꯤꯅꯤ꯫ ꯑꯗ ꯏꯆꯦꯅ ꯍꯥꯏꯁꯦ ꯑꯍꯥꯟꯕ ꯄꯥꯕꯁꯤꯗ, ꯍꯥꯏꯗꯤ ꯅꯨꯄꯤ ꯑꯣꯏꯕꯒꯤ ꯋꯥꯈꯜꯁꯦ ꯑꯗꯨꯗ ꯐꯥꯎꯈ꯭ꯔꯕꯅꯦꯕ꯫ ꯑꯗꯨꯒꯤ ꯃꯤꯡꯁꯤꯐꯥꯎ ꯅꯨꯄꯥꯔ ꯅꯨꯄꯤꯔ ꯈꯪꯗꯕꯁꯤꯗ꯫ ꯈꯪꯗꯦ꯫ ꯑꯩ ꯇꯁꯦꯡꯅ ꯈꯪꯗꯦ꯫ ꯑꯗꯨ ꯅꯨꯄꯥ ꯑꯣꯏꯔꯝꯁꯅꯨ ꯁꯤꯅꯤ ꯑꯩꯅ ꯏꯁꯣꯔꯗ ꯅꯤꯖꯔꯤꯁꯦ꯫ ꯑꯗꯨꯒꯤ ꯃꯇꯨꯡꯗꯒꯤꯗꯤ ꯑꯗꯨ ꯃꯇꯨꯡ ꯇꯥꯕꯗꯤ, ꯍꯥꯏꯕꯗꯤ, ꯃꯥ ꯑꯩꯒ ꯎꯅꯅꯕ ꯍꯥꯏꯅ ꯄꯥꯔꯃꯤꯁꯟꯁꯤ ꯃꯔꯤ ꯃꯔꯤ ꯖꯦꯜꯒꯤ ꯀꯩꯅꯣꯗꯨꯗ ꯇꯥꯟꯅꯕꯁꯤꯗ, ꯖꯦꯜ ꯑꯣꯊꯣꯔꯤꯇꯤꯅ ꯑꯌꯥꯕꯁꯦ ꯁꯨꯡꯄꯤ ꯄꯤꯗ ꯇꯧꯕ, ꯑꯗ ꯃꯣꯏꯅ ꯄ꯭ꯔꯣꯇꯦꯛꯇꯦꯠ ꯑꯦꯔꯤꯌꯥ ꯄꯥꯔꯃꯤꯠ ꯍꯥꯏꯕ꯭ꯔꯥ ꯀꯩꯅꯣ ꯑꯃ, ꯔꯦꯁꯇ꯭ꯔꯤꯛꯁꯟ ꯑꯃ ꯊꯝꯃꯝꯕꯗꯣ, ꯑꯗꯨꯃꯥꯏꯅ ꯆꯪꯕ ꯌꯥꯗꯕꯒꯤ ꯀꯩꯅꯣ ꯑꯗꯨ ꯂꯧꯊꯣꯛꯈꯤꯕꯗꯒꯤ, ꯃꯥ ꯑꯗꯨꯃꯥꯏꯅ ꯃꯅꯤꯄꯨꯔꯗ ꯑꯍꯥꯟꯕ 2011ꯗ ꯂꯥꯛꯈꯤꯕꯅꯦꯕꯀꯣ꯫ ꯑꯩꯒ ꯃꯥꯒ ꯎꯅꯅꯕꯅꯤ ꯍꯥꯏꯗꯅ ꯁꯤꯟꯕꯤꯔꯤꯕ ꯇꯧꯔꯤꯕ ꯀꯥꯡꯕꯨꯗꯨꯅ, ꯃꯥ ꯖꯅꯋꯥꯔꯤꯒꯤ 28ꯂ 9ꯂ ꯀꯩꯅꯣ ꯁꯤꯗ ꯍꯥꯏꯅ ꯎꯅꯍꯟꯅꯦꯅ ꯇꯧꯔꯝꯕꯁꯤꯗ, ꯍꯥꯏꯗꯤ ꯃꯥꯅ ꯉꯥꯡ ꯁꯛꯄꯗꯣ ꯃꯈꯣꯏꯗꯗꯤ ꯌꯥꯝ ꯍꯦꯛ ꯑꯣꯏꯅ ꯁ꯭ꯄꯥꯏ ꯑꯣꯏꯅ ꯈꯜꯂꯒ ꯖꯥꯠ ꯖꯥꯠ ꯃꯌꯥꯝ ꯑꯃ ꯇꯧꯔ ꯌꯥꯅꯤꯡꯗ꯭ꯔꯕ ꯍꯥꯏꯇꯥꯔꯦꯀꯣ꯫ ꯑꯗꯩꯁꯨ ꯑꯣꯏꯊꯣꯛꯍꯜꯂꯔꯣꯏ ꯍꯥꯏꯕꯁꯤ ꯃꯣꯏꯅ ꯗꯥꯏꯚꯔꯠ ꯇꯧꯈꯤꯅꯕ ꯍꯣꯠꯅꯈ꯭ꯔꯦꯕ꯫ ꯍꯌꯦꯡ ꯎꯅꯒꯅꯤ ꯍꯥꯏꯕꯗꯨꯗ ꯑꯩꯒꯤ ꯏꯆꯦꯁꯦ ꯑꯩ ꯎꯅꯕ ꯂꯥꯛꯑꯦꯕꯀꯣ꯫ ꯑꯗꯩ ꯏꯆꯦꯅ, ꯑꯁꯨꯃꯥꯏꯅ ꯃꯤ ꯃꯀꯣꯏ ꯆꯣꯝꯕ ꯁꯨꯃꯥꯏ ꯁꯨꯃꯥꯏꯅ ꯇꯧꯕ ꯑꯃ ꯂꯥꯛꯀꯅꯤ, ꯃꯤꯗꯨ ꯅꯪꯒ ꯃꯅꯥꯛ ꯅꯛꯁꯟꯅꯅ ꯐꯝꯃꯤꯟꯅꯒꯅꯨ, ꯑꯗꯨ ꯇꯧꯒꯅꯨ ꯍꯥꯏꯅ ꯋꯥꯔꯅꯤꯡ ꯈꯔ ꯄꯤꯗꯅ ꯉꯥꯡ ꯁꯛꯑꯦꯀꯣ꯫ ꯑꯗꯒꯤ ꯑꯗꯨꯃꯥꯏꯅ ꯏꯆꯦꯗꯨꯅ ꯋꯥꯔꯅꯤꯡ ꯄꯤꯔꯤ, ꯏꯆꯦꯅ ꯑꯁꯣꯝꯗꯒꯤ ꯃꯈꯣꯏꯅ ꯑꯃꯨꯛ ꯄꯥꯈꯣꯜꯂꯣꯏ ꯑꯣꯏꯅ ꯊꯥꯔꯛꯄ ꯍꯥꯏꯇꯥꯔꯦꯀꯣ꯫ ꯑꯗ ꯑꯗꯨꯃꯥꯏꯅ ꯇꯧꯕꯗꯨꯗ, ꯐꯤꯕꯝꯗꯣ ꯌꯥꯍꯟꯈꯤꯗꯔꯦꯕ, ꯑꯗꯨꯝ ꯂꯥꯛꯄꯗꯣ ꯌꯥꯈꯤꯗꯔꯦꯕꯀꯣ꯫ ꯍꯣꯏ, ꯂꯥꯛꯍꯟꯈꯤꯗꯔꯦꯕ꯫ ꯁꯤꯗ ꯏꯝꯐꯥꯜꯗꯗꯤ ꯌꯧꯔꯛꯄ? ꯏꯝꯐꯥꯜꯗꯗꯤ ꯂꯩꯔꯕ꯫ ꯌꯧꯔꯛꯑꯒ ꯏꯆꯦꯒꯗꯤ ꯎꯅꯈꯤꯗ꯭ꯔꯦꯕ? ꯎꯅꯗꯕꯁꯦ, ꯇꯨꯃꯤꯟꯅꯗꯤ ꯎꯅꯈ꯭ꯔꯤꯅꯤ꯫ ꯑꯣ, ꯀꯃꯥꯏꯅ ꯎꯅꯔꯤꯅꯣ, ꯏꯆꯦ? ꯍꯥꯏꯕꯗꯤ, ꯍꯥꯏꯕꯤꯌꯨ꯫ ꯀꯩꯅꯣ ꯇꯧꯕꯁꯤꯗ, ꯃꯣꯏꯅ ꯑꯗꯨꯃꯥꯏꯅ ꯎꯅꯍꯟꯗꯅꯕ ꯍꯥꯏꯅ ꯑꯗꯨꯒꯤ ꯖꯦꯜꯒꯤ ꯄꯥꯔꯃꯤꯁꯟ ꯑꯩꯉꯣꯟꯗ ꯅꯨꯃꯤꯠꯀꯗꯤ ꯈꯪꯍꯟ ꯈꯣꯠꯍꯟꯗꯅ, ꯃꯥꯅ ꯆꯤꯊꯤꯗꯒꯁꯨ ꯍꯥꯏꯔꯛ ꯈꯣꯠꯂꯛ ꯇꯧꯔꯒ, ꯏꯆꯦꯅ ꯃꯥꯡꯑꯣꯏꯅꯕ ꯅꯨꯃꯤꯠꯇꯨꯗ ꯂꯥꯛꯄꯗꯨꯗꯒꯤꯗꯤ ꯌꯥꯗ꯭ꯔꯕꯅꯤꯅ, ꯃꯥ ꯃꯕꯨꯛꯅꯤꯡꯁꯤꯗ ꯅꯈꯣꯏꯅ ꯎꯅꯍꯟꯗ꯭ꯔꯁꯨ ꯑꯩꯗꯤ ꯃꯥ ꯊꯥꯗꯣꯔꯛꯄ ꯃꯇꯝꯗ ꯎꯅꯅꯤ ꯍꯥꯏꯗꯅ, ꯃꯥꯒꯤ ꯚꯤꯁꯥ ꯀꯩꯅꯣ ꯇꯧꯕꯒꯤ, ꯍꯣꯇꯦꯜ ꯕꯨꯛ ꯇꯧꯕꯁꯦ ꯑꯃꯨꯛ ꯑꯦꯛꯁꯇꯦꯟ ꯇꯧꯈꯔꯦꯕ꯫ ꯃꯥꯔꯆ 11 ꯐꯥꯎꯔ ꯀꯩꯅꯣ ꯑꯗꯨꯃꯥꯏꯅ ꯇꯧꯔꯀꯥꯟꯗ, ꯑꯗꯨꯝ ꯉꯥꯏ ꯂꯩꯔꯀꯥꯟꯗ, ꯇꯧꯕꯁꯤꯗ, ꯑꯩ ꯁꯨꯝ ꯏꯄꯨꯛꯅꯤꯡꯁꯤꯗꯗꯤ ꯃꯣꯏꯅ ꯉꯥꯡ ꯁꯛꯏꯕ ꯇꯧꯔꯤꯕꯁꯦ ꯂꯣꯏ ꯍꯦꯛ ꯑꯣꯟꯅꯅ ꯊꯣꯛꯄꯁꯦ ꯊꯃꯣꯏꯁꯤ ꯌꯥꯝ ꯍꯦꯛ ꯅꯨꯡꯉꯥꯏꯇꯕ ꯀꯩꯅꯣ ꯇꯧꯕꯁꯦ ꯐꯥꯎꯔꯦꯅꯦꯀꯣ꯫ ꯑꯗꯨꯗ ꯁꯨꯝ ꯍ꯭ꯌꯨꯃꯦꯅꯤꯇꯤ ꯒ꯭ꯔꯥꯎꯟꯗ ꯍꯥꯏꯇꯥꯔꯦ꯫ ꯁꯨꯝ ꯍ꯭ꯌꯨꯃꯦꯟ ꯐꯤꯂꯤꯡꯅꯦꯕ ꯁꯤꯁꯤ꯫ ꯅꯠꯇꯦ, ꯃꯤ ꯑꯇꯩꯅꯕꯨ ꯍꯥꯏꯕꯀꯣ꯫ ꯑꯩꯒꯤ ꯁꯔꯥꯎꯟꯗꯤꯡꯅ ꯑꯗꯨꯝ ꯂꯣꯟꯅ ꯈꯔ ꯀꯠꯊꯣꯛꯄ ꯌꯥꯎꯅ ꯄꯥꯡꯕꯗꯩ ꯇꯧꯕꯗꯩ ꯖꯅꯋꯥꯔꯤ, ꯐꯦꯕ꯭ꯔꯨꯋꯥꯔꯤ 1ꯁꯤꯗ ꯏꯕꯥꯅꯤ ꯎꯅꯩꯌꯦꯕ, ꯈꯪꯕ꯭ꯔꯥ? ꯀꯣ? ꯀꯗꯥꯏꯗ ꯎꯅꯩ? ꯑꯁꯤꯗ, ꯁꯤꯗ? ꯃꯄꯥꯟ ꯒꯦꯠꯁꯤꯗ ꯇꯧꯔꯒ ꯎꯅꯩꯌꯦꯀꯣ꯫ ꯑꯗꯨ ꯎꯅꯕꯗꯨ ꯑꯗꯨꯃꯥꯏꯅ ꯇꯧꯔꯒ ꯌꯥꯝ ꯅꯨꯡꯁꯤꯌꯦ ꯏꯆꯦꯒꯤ ꯋꯥꯔꯤꯁꯦ꯫ ꯑꯗꯨꯃꯥꯏꯅ ꯎꯅꯕ, ꯑꯗꯩ ꯑꯃꯨꯛ ꯁꯤ ꯄꯥꯎꯁꯦ ꯑꯗꯨ ꯎꯅꯔ ꯃꯇꯨꯡ ꯖꯥꯠ ꯖꯥꯠꯁꯦ ꯑꯃꯨꯛ ꯇꯥꯔꯦ, ꯁꯨꯝ ꯊ꯭ꯔꯦꯇꯟ ꯇꯧꯕꯒꯤ ꯈꯣꯠꯄꯒꯤ, ꯑꯗꯒꯤ ꯑꯩꯒꯤ ꯃꯥꯏꯀꯩꯗꯒꯤꯁꯨ ꯃꯉꯣꯟꯗ ꯁꯨꯝ ꯈꯪꯍꯟꯅꯕ ꯈꯣꯠꯄ ꯂꯝꯕꯤꯗꯁꯨ ꯑꯝꯇ ꯂꯩꯇꯕꯒꯤꯀꯣ꯫ ꯑꯗꯨꯃꯥꯏꯅ ꯁꯨꯝ ꯀꯩꯅꯣ ꯂꯩꯇ꯭ꯔꯕꯅꯤ꯫ ꯃꯥ ꯃꯁꯥꯅ ꯑꯣꯏꯅ ꯃꯥꯅ ꯂꯦꯞꯈ꯭ꯔꯦꯕ꯫ ꯃꯥꯁꯤ ꯀꯩꯅꯣꯒꯤ ꯃꯥꯔꯆ ꯇꯥꯡ 8ꯁꯤꯗ ꯑꯩ ꯎꯅꯕ ꯁꯣꯏꯗꯅ ꯃꯄꯥꯟꯁꯤꯗ ꯃꯥꯁꯦ ꯂꯥꯛꯀꯅꯤꯅ ꯃꯥ ꯍꯥꯏꯔꯦꯕꯀꯣ꯫ ꯃꯤꯁꯦ ꯇꯤꯡꯒꯝ ꯂꯥꯏꯀꯝ ꯍꯥꯏꯇꯥꯔꯦꯀꯣ꯫ ꯍꯦꯛ ꯊꯦꯡꯅꯒꯦ ꯍꯥꯏꯕ, ꯁꯤꯅꯤ ꯅꯥꯅꯤ ꯈꯪꯗꯕ ꯃꯤꯗꯣ ꯑꯣꯏꯕ, ꯈꯪꯕ꯭ꯔꯥ? ꯐꯤꯕꯝꯗꯨꯗ ꯍꯥꯏꯗꯤ CID ꯀꯔꯤ ꯀꯔꯥ ꯀꯣꯏꯆꯥꯏ ꯆꯥꯏꯗꯅ ꯂꯣꯏ ꯂꯩꯔꯤꯕꯅꯦꯕ ꯃꯑꯣꯡꯗꯣꯀꯣ꯫ ꯑꯗꯩꯗꯨꯗ ꯑꯗꯨꯃꯥꯏꯅ ꯇꯧꯔꯀꯥꯟꯗ ꯃꯥ ꯑꯗꯨꯃꯥꯏꯅ ꯇꯧꯔ ꯂꯥꯛꯑꯦꯕ, ꯈꯪꯕ꯭ꯔꯥ? ꯇꯁꯦꯡꯅ ꯍꯥꯏꯔꯒꯗꯤ ꯑꯩ ꯍꯧꯖꯤꯛ ꯍꯧꯖꯤꯛꯁꯦ ꯃꯅꯤꯄꯨꯔꯗ ꯑꯩꯒꯤ ꯑꯅꯧꯕ ꯑꯃꯨꯛ ꯐꯥꯖꯝꯁꯦ ꯑꯃꯨꯛ ꯇ꯭ꯔꯥꯌꯦꯜ ꯆꯠꯊꯔꯤꯅꯦꯕ꯫ ꯁꯤꯗ ꯃꯅꯤꯄꯨꯔꯗ ꯀꯅꯥꯝꯇꯅ ꯍꯧꯖꯤꯛ ꯃꯦꯗꯤꯌꯥꯒꯤ ꯃꯥꯏꯀꯩꯗꯩꯁꯨ ꯑꯦꯇꯦꯟꯁꯟ ꯂꯧꯗꯦ, ꯃꯣꯏ ꯀꯅꯥꯝꯇ ꯀꯩꯅꯣ꯫ ꯑꯩꯅꯗꯤ ꯄꯨꯡꯐꯝꯁꯤꯗ ꯆꯍꯤ 14 ꯃꯤ ꯑꯃ ꯈꯨꯠꯁꯦꯝꯅ ꯁꯨꯃꯥꯏꯅ ꯍꯤꯡꯉꯛꯏ ꯇꯧꯔꯤꯁꯦ꯫ ꯑꯩꯒꯤ ꯈꯣꯡꯖꯪꯁꯤꯗ ꯑꯦꯇꯦꯝ ꯇꯨ ꯀꯃꯤꯠ ꯁꯨꯏꯁꯥꯏꯠ ꯍꯥꯏꯕ ꯆꯥꯔꯖꯇꯨꯗ ꯃꯣꯏꯅ ꯑꯩꯕꯨ ꯀꯩꯅꯣ ꯇꯧꯔꯤꯕꯁꯤ, ꯑꯁꯤꯒꯤ ꯁꯝꯅꯕ ꯇ꯭ꯔꯥꯌꯦꯜꯁꯤ ꯂꯩꯄꯥꯛ ꯃꯤꯌꯥꯝ, ꯁꯦꯅꯤꯌꯔ ꯁꯤꯇꯤꯖꯟꯁ ꯐꯣꯔ ꯁꯣꯁꯥꯏꯇꯤ ꯀꯥꯏꯅ ꯂꯩꯔꯤ, ꯑꯩꯈꯣꯏꯒꯤ ꯁ꯭ꯀꯣꯂꯥꯔ ꯀꯔꯤ ꯀꯔꯥ ꯃꯌꯥꯝꯒꯤ ꯋꯥꯔꯤꯕꯨ ꯍꯥꯏꯕ꯫ ꯑꯁꯨꯃꯥꯏꯅ ꯂꯩꯄꯥꯛ ꯋꯥ ꯑꯣꯏꯗꯅ ꯀꯔꯤꯅꯣ ꯇꯧꯔꯤꯁꯦ ꯍꯥꯏꯕꯗꯨꯒꯤ ꯋꯥꯔꯣꯏꯁꯟ ꯑꯃ ꯄꯨꯔꯛꯅꯕ, ꯑꯁꯤ ꯂꯩꯄꯥꯛꯀꯤ ꯑꯣꯏꯕ ꯚꯔꯗꯤꯛ ꯑꯃ ꯂꯧꯍꯟꯅꯤꯡꯉꯦꯕ ꯃꯤꯌꯥꯝꯒꯤ ꯀꯣ, ꯄꯕ꯭ꯂꯤꯛꯀꯤ ꯑꯣꯏꯕ ꯖꯖꯃꯦꯟ ꯑꯃ, ꯌꯦꯁ ꯑꯣꯔ ꯅꯣ ꯍꯥꯏꯕꯗꯨ ꯄꯣꯂꯣꯏ ꯑꯃꯒ ꯄꯨꯔꯛꯅꯕꯒꯤ꯫ ꯑꯗꯣ ꯃꯃꯥꯡ ꯃꯃꯥꯡꯒꯤ ꯑꯗꯨ ꯑꯍꯨꯝꯂꯛ ꯁꯨꯔꯦ ꯑꯩ ꯇ꯭ꯔꯥꯌꯦꯜ ꯃꯥꯒꯤ ꯀꯩꯅꯣ ꯂꯥꯛꯏꯁꯦꯀꯣ꯫ ꯁ꯭ꯇꯦꯞ ꯑꯁꯤ ꯀꯅꯥꯝꯇ ꯅꯠꯇꯦ꯫ ꯍꯟꯗꯛꯅꯦ ꯁꯤꯗ꯫ ꯁꯤꯗꯩꯁꯤꯗ ꯇ꯭ꯔꯥꯌꯦꯜ ꯆꯠꯊꯔꯛꯏꯁꯦ ꯇꯥꯝ ꯑꯍꯨꯝ ꯃꯔꯤ ꯃꯔꯤ ꯀꯣ꯫ ꯑꯗꯣ ꯃꯦꯗꯤꯌꯥꯒꯤ ꯃꯥꯏꯀꯩꯗꯤ ꯀꯅꯥꯝꯇ ꯀꯩꯅꯣ ꯇꯧꯗꯦ꯫ ꯑꯗꯣ ꯉꯍꯥꯟꯗꯤ ꯑꯩꯕꯨ ꯎꯅꯕ ꯂꯥꯛꯄ ꯅꯍꯥ ꯀꯩꯅꯣꯗꯨꯅ ꯑꯁꯨꯃꯥꯏꯅ ꯀꯩꯅꯣꯒꯤ ꯃꯦꯗꯤꯌꯥꯒꯤ ꯃꯥꯏꯀꯩꯗꯒꯤ ILPꯒꯤ ꯃꯇꯥꯡꯁꯤꯗ ꯑꯩꯒꯤ ꯃꯣꯠ ꯈꯔ ꯐꯣꯡꯗꯣꯛꯍꯟꯅꯤꯡꯕꯒꯤ ꯑꯩꯒꯤ ꯀꯣꯔꯠ ꯊꯣꯛꯄꯒꯤ ꯅꯨꯃꯤꯠ ꯍꯪꯉꯛꯏ ꯍꯥꯏꯅ ꯍꯥꯏꯀꯣ꯫ ꯏꯄꯨꯛꯅꯤꯡꯁꯤꯗ ꯍꯦꯛ ꯍꯥꯏꯗꯤ ꯏꯁꯨꯗꯨꯕꯨ ꯑꯩꯅ ꯌꯥꯅꯤꯡꯗꯕ, ꯑꯩꯒꯤ ꯚꯣꯏꯁ ꯄꯤꯅꯤꯡꯗꯕꯗꯤ ꯅꯠꯇꯕ, ꯑꯗꯣ ꯑꯩꯁꯤ ꯑꯗꯨꯝ ꯈꯨꯠꯂꯥꯏ ꯑꯣꯏꯅ ꯎꯗꯅ ꯂꯩꯕꯒꯤ ꯇꯧꯗꯧꯅ ꯏꯄꯨꯛꯅꯤꯡꯁꯤꯗ ꯍꯦꯛ ꯄꯦꯟꯗꯕ ꯐꯥꯎꯍꯜꯂꯦ꯫ ꯏꯆꯦꯅ ꯍꯧꯖꯤꯛ ꯍꯥꯏꯔꯤꯁꯦ, ꯃꯔꯛꯇ ꯏꯆꯦꯅ ꯆꯍꯤ ꯍꯧꯖꯤꯛ 15ꯃꯨꯛ ꯁꯨꯖꯜꯂꯛꯄꯁꯦ, ꯁꯤꯗ ꯏꯇꯣꯝꯇ ꯂꯩꯕꯁꯤꯗ ꯃꯔꯛꯇꯗꯤ ꯍꯪꯕꯤꯕ ꯍꯥꯏꯕꯗꯤ ꯇꯁꯦꯡꯅ ꯇ꯭ꯔꯥꯌꯦꯜꯁꯤ ꯂꯩꯄꯥꯛ ꯃꯤꯌꯥꯝꯗ ꯅꯣꯂꯦꯖ ꯂꯩꯍꯟꯒꯗꯕꯅꯤ, ꯁꯤ ꯑꯩ ꯁꯤꯅꯤꯗ ꯑꯩꯅ ꯍꯥꯏꯖꯅꯤꯡꯉꯤꯕꯁꯦ꯫ ꯑꯗꯨꯝꯕꯗꯨꯗ ꯃꯣꯏ ꯀꯅꯥꯝꯇ ꯏꯟꯇꯔꯦꯁ ꯂꯧꯗꯅ, ILP ꯏꯁꯨꯒꯤ ꯑꯩꯒꯤ ꯚꯣꯏꯁ ꯈꯔ ꯂꯧꯅꯤꯡꯕ, ꯑꯩꯒꯤ ꯃꯣꯠ ꯀꯩꯅꯣ ꯇꯧꯍꯟꯅꯤꯡꯕꯒꯤ, ꯀꯩꯅꯣ, ꯑꯩꯒꯤ ꯀꯣꯔꯠ ꯊꯣꯛꯀꯗꯕꯅ ꯀꯩꯗꯧꯉꯩ ꯅꯨꯃꯤꯠꯅꯣ ꯀꯥꯏꯅ ꯍꯪꯕꯗꯨꯗ ꯑꯩ ꯏꯁꯥꯁꯤ ꯃꯤꯑꯣꯏꯕ ꯑꯃ ꯑꯣꯏꯅ ꯍ꯭ꯌꯨꯃꯦꯅꯤꯇꯤ ꯒ꯭ꯔꯥꯎꯟꯗ ꯑꯩ ꯏꯁꯥ ꯀꯩꯅꯣꯁꯤꯒꯤ ꯏꯁꯨꯁꯤꯒꯁꯨ ꯃꯔꯤ ꯁꯝꯅꯅ ꯊꯣꯏꯗꯣꯛꯅ ꯏꯎꯗꯅ, ꯁꯔꯃꯤꯂꯥꯗꯤ ꯃꯤꯌꯥꯝꯒꯤ ꯁꯤꯝꯕꯣꯜꯅꯤ, ꯃꯥꯗꯤ ꯔꯦꯖꯤꯁꯇꯦꯟꯁꯀꯤ ꯀꯩꯅꯣꯅꯤ ꯈꯣꯠꯅꯤ ꯍꯥꯏꯅ ꯑꯗꯨꯃꯥꯏꯅ ꯁꯨꯝ ꯎ ꯂꯩꯕꯒꯤ ꯃꯑꯣꯡꯁꯤꯗ ꯄꯦꯟꯖꯗꯕꯗꯨꯅꯤꯗ꯫ ꯃꯤꯑꯣꯏꯕ ꯑꯃ ꯑꯣꯏꯅ ꯍꯤꯡꯉꯤꯕ ꯄꯨꯟꯁꯤꯁꯤ ꯇꯥꯏꯕꯪꯄꯥꯟꯁꯤꯗ ꯏꯁꯣꯔꯅ ꯆꯥꯡꯌꯦꯡ ꯃꯆꯨ ꯍꯥꯏꯗꯅ ꯊꯥꯔꯛꯄ ꯄꯨꯟꯁꯤꯅꯤ꯫ ꯑꯁꯤꯅꯤ ꯑꯩꯅ ꯍꯥꯏꯖꯅꯤꯡꯉꯤꯁꯦ꯫ ꯋꯥꯃꯤꯟꯅꯁꯤ, ꯅꯨꯡꯉꯥꯏꯃꯤꯟꯅꯁꯤ꯫ ꯃꯤ ꯑꯃ ꯈꯨꯠꯁꯦꯝꯅ ꯑꯁꯨꯃꯥꯏꯅ ꯁꯨꯝ ꯌꯣꯛꯅ ꯂꯩꯕ ꯍꯥꯏꯁꯦ ꯀꯅꯥꯅ ꯍꯧꯅꯕ ꯊꯕꯛꯅꯣ ꯍꯥꯏꯕꯅꯤꯗ꯫ ꯆꯍꯤ ꯈꯨꯗꯤꯡꯒꯤꯅꯦꯕ ꯃꯣꯏꯅ ꯑꯦꯇꯦꯝ ꯇꯨ ꯀꯃꯤꯠ ꯁꯨꯏꯁꯥꯏꯠ ꯍꯥꯏꯕ ꯆꯥꯔꯖꯁꯤꯗ ꯆꯍꯤ ꯑꯃꯒꯤ ꯄꯦꯅꯥꯜꯇꯤ ꯂꯣꯏꯔꯛ ꯂꯣꯏꯔꯛꯄꯗ ꯊꯥꯗꯣꯛꯏꯕ, ꯍꯥꯏꯗꯤ ꯃꯤꯌꯥꯝꯒꯤ ꯁꯄꯣꯔꯠ ꯀꯔꯤ ꯀꯔꯥ, ꯑꯁꯤꯒꯤ ꯇꯥꯟꯖꯥ ꯄꯤꯔꯤꯁꯦ꯫ ꯀꯅꯥꯝꯇ ꯆꯤꯟꯗ ꯄꯉꯥꯡ ꯉꯥꯡ ꯇꯧꯖꯔꯁꯨ ꯑꯗꯨꯝꯕ ꯄꯨꯡꯐꯝꯗꯨꯗꯗꯤ ꯃꯣꯏ ꯂꯣꯏꯅꯃꯛ ꯑꯗꯨꯝ ꯌꯦꯡꯗꯅ ꯂꯩꯌꯦꯕ꯫ ꯑꯗꯨꯝ ꯀ꯭ꯔꯤꯇꯤꯁꯥꯏꯁ ꯇꯧꯗꯅ ꯂꯥꯞꯅ ꯑꯗꯨꯝ ꯌꯦꯡꯗꯅ ꯚꯥꯕꯣꯛ ꯑꯗꯨꯝ ꯑꯣꯏꯗꯅ ꯂꯩꯌꯦꯕ꯫ ꯂꯥꯏ ꯍꯔꯥꯎꯕ ꯂꯝ ꯊꯣꯛꯂꯛꯄꯗꯧꯅ ꯑꯩ ꯁꯔꯃꯤꯂꯥ ꯊꯣꯔꯛꯑꯦ, ꯁꯔꯃꯤꯂꯥ ꯊꯣꯔꯛꯑꯦ, ꯃꯆꯤ ꯃꯆꯤ ꯒ꯭ꯔꯨꯞ ꯒ꯭ꯔꯨꯞ ꯌꯦꯡꯗꯅ ꯇꯧꯔꯀꯥꯟꯗ, ꯑꯗꯨ ꯁꯔꯀꯥꯔꯅ ꯃꯤꯠꯊꯤꯠ ꯌꯦꯡꯉꯒ ꯑꯩꯒꯤ ꯍꯛꯆꯥꯡ ꯁꯣꯛꯆꯜꯂꯛꯄꯅꯤꯅ ꯑꯩꯗꯤ ꯑꯁꯤꯃ ꯑꯣꯏꯗ꯭ꯔꯤꯐꯥꯎ ꯆꯥꯈ꯭ꯔꯔꯣꯏ, ꯊꯛꯈ꯭ꯔꯔꯣꯏꯅ ꯂꯦꯞꯄꯤꯕꯅꯤꯅ ꯐꯤꯗꯤꯡꯁꯦ ꯇꯧꯕ ꯍꯤꯡꯉꯤꯕꯅꯤ꯫ ꯑꯗꯨꯅ ꯖꯔ ꯁꯣꯛꯆꯜꯂꯛꯄꯅꯤꯅ ꯁꯦꯝ ꯆꯥꯔꯖꯇꯨꯗ ꯑꯃꯨꯛ ꯐꯥꯖꯤꯟꯕ, ꯑꯗꯨꯃꯥꯏꯅ ꯑꯗꯨꯝ ꯊꯝꯕ꯫ ꯑꯗ ꯍꯧꯖꯤꯛ ꯑꯩꯒꯤ ꯅꯨꯡꯁꯤꯕ ꯃꯤꯁꯛꯇꯨꯗ ꯃꯣꯏꯅ ꯆꯥꯔꯖ ꯇꯧꯔꯤ, ꯃꯥ ꯑꯁꯨꯃꯥꯏꯅ ꯇꯧꯕ, ꯑꯗꯨ ꯇꯧꯕ, ꯃꯥꯒꯤ ꯁꯔꯃꯤꯂꯥ ꯑꯗꯨꯃꯥꯏꯅ ꯇꯧꯔꯝꯕ ꯅꯠꯇꯦ, ꯑꯗꯨ ꯇꯧꯕ, ꯃꯤꯌꯥꯝꯒꯤ ꯁꯄꯣꯔꯠ, ꯃꯥ ꯑꯗꯨꯃꯥꯏꯅ ꯇꯧꯕꯗꯩ ꯍꯟꯈ꯭ꯔꯦ ꯈꯣꯠꯈ꯭ꯔꯦ꯫ ꯑꯗꯨꯒꯤ ꯃꯥꯡꯑꯣꯏꯅꯕ ꯆꯍꯤ 9ꯗꯣ ꯃꯣꯏ ꯀꯔꯤ ꯇꯧꯗꯅ ꯂꯩꯔꯛꯄꯅꯣ ꯍꯥꯏꯕ꯫ ꯆꯍꯤ ꯈꯨꯗꯤꯡꯒꯤ ꯇꯥꯟꯖꯥ ꯂꯩꯔꯤꯕ ꯗꯦꯃꯣꯀ꯭ꯔꯦꯇꯤꯛ ꯁꯤꯇꯤꯖꯟ, ꯗꯦꯃꯣꯀ꯭ꯔꯦꯇꯤꯛ ꯀꯟꯇ꯭ꯔꯤ ꯑꯃꯗ ꯆꯪꯁꯤꯜꯂꯤꯕ ꯈꯣꯡꯖꯪ, ꯅꯟ ꯚꯥꯏꯑꯣꯂꯦꯟ ꯑꯣꯏꯕ ꯊꯦꯡꯅꯔꯤꯕ ꯑꯁꯤ ꯅꯇꯤꯛꯅꯤ ꯅꯔꯥꯏꯅꯤ ꯍꯥꯏꯕ ꯃꯥꯗꯤ ꯂꯩꯕꯥꯛꯀꯤ ꯀꯠꯊꯣꯛꯈ꯭ꯔꯕꯅꯤꯅ ꯁꯨꯝ ꯄꯦꯟꯊꯣꯛꯇꯅ ꯂꯩꯕꯗꯨ ꯏꯕꯣꯛꯅꯤꯡꯁꯤꯅ ꯈꯤꯇꯪ ꯍꯦꯛ ꯑꯗꯒꯤ ꯅꯨꯡꯉꯥꯏꯇꯕ ꯏꯆꯦꯅ ꯐꯥꯎꯔꯛꯄꯗꯨꯅ ꯑꯃꯨꯛ ꯃꯤꯁꯑꯟꯗꯔꯁꯇꯦꯟ ꯇꯧꯕꯤꯕ꯫ ꯃꯌꯥꯝꯗ ꯄꯥꯎꯖꯦꯜ ꯍꯥꯏꯖꯅꯤꯡꯉꯤꯁꯦ, ꯏꯆꯦꯁꯨ ꯈꯣꯡꯖꯪꯁꯤ ꯆꯪꯉꯤ, ꯄꯨꯛꯅꯤꯡ ꯆꯪꯅ ꯆꯪꯕꯅꯤ, ꯄꯔꯁꯅꯦꯜ ꯂꯥꯏꯐ ꯂꯩꯔꯒꯁꯨ ꯃꯁꯤꯅ ꯏꯟꯐ꯭ꯂꯨꯌꯦꯟꯁ ꯇꯧꯕ ꯅꯠꯇꯦ꯫ ꯍꯥꯏꯗꯤ ꯃꯁꯤꯅ ꯄꯥꯡꯒꯜꯗꯃꯛ ꯍꯥꯞꯄꯅꯦ, ꯄꯨꯟꯁꯤꯒꯤ ꯃꯍꯥꯎ ꯈꯛꯇ ꯄꯤꯔꯤꯅꯤ ꯍꯥꯏꯕ꯫ ꯑꯗꯨꯒ ꯍꯥꯏꯕꯗꯤ ꯑꯩꯒꯤ ꯂꯥꯏꯐꯀꯤ ꯏꯟꯖꯣꯏꯃꯦꯟ ꯍꯥꯏꯕꯗꯨꯗꯤ ꯃꯌꯥꯝꯅ ꯃꯥꯁꯨ ꯃꯤꯑꯣꯏꯕꯅꯤꯀꯣ ꯍꯥꯏꯁꯤ ꯐꯥꯎꯅ, ꯃꯥꯡ ꯇꯨꯡ ꯍꯥꯏꯗꯤ ꯑꯐ ꯐꯠꯇ ꯂꯣꯏ ꯈꯔ ꯃꯄꯨꯡ ꯑꯣꯏꯅ ꯌꯦꯡꯕꯤꯕ ꯑꯃ ꯆꯪꯉꯤ ꯍꯥꯏꯕꯅꯤꯗ꯫ ꯁꯥꯏꯠ ꯑꯃꯈꯛꯇꯗ ꯃꯈꯣꯏꯅ ꯑꯩꯒꯤ ꯃꯈꯣꯏꯒꯤ ꯚꯔꯁꯟꯗ ꯁꯔꯃꯤꯂꯥꯗꯤ ꯑꯁꯨꯃꯥꯏꯅ ꯂꯦꯞꯀꯗꯕꯅꯤ, ꯃꯥꯗꯤ ꯑꯁꯤꯅꯤ, ꯑꯁꯨꯃꯥꯏꯅꯅꯤ, ꯑꯩꯈꯣꯏꯒꯤ ꯏꯃꯦꯖ ꯑꯗꯨꯅꯤ ꯑꯗꯥꯅꯤ, ꯑꯩꯒꯤ ꯋꯥꯈꯜꯅ ꯂꯦꯞꯀꯗꯕ ꯅꯠꯇꯦ ꯍꯥꯏꯕ ꯃꯤ ꯑꯃꯒꯤ ꯃꯁꯛꯁꯦ ꯃꯇꯝꯅ ꯄꯨꯖꯔꯛꯀꯗꯕꯅꯤ ꯃꯁꯤꯗꯤ꯫ ꯅꯠꯇ꯭ꯔꯥ? ꯑꯁꯤꯗꯤ ꯑꯣꯇꯣꯃꯦꯇꯤꯀꯦꯜ ꯑꯣꯏꯕ ꯋꯥꯅꯦꯕ꯫ ꯃꯥꯗꯤ ꯑꯗꯨꯅꯦꯅ ꯃꯤ ꯑꯃꯅ ꯑꯩꯒꯤ ꯏꯇꯨꯡ, ꯑꯩꯒꯤ ꯅꯪꯒꯟꯁꯦ ꯑꯩꯅ ꯎꯖꯕ꯭ꯔꯥ? ꯑꯗꯨꯅꯤ꯫ ꯑꯗꯨꯅ ꯏꯆꯦꯁꯨ ꯍꯤꯡꯅꯤꯡꯉꯤꯕꯅꯤ, ꯏꯆꯦꯁꯨ ꯑꯩꯈꯣꯏꯒꯤ ꯂꯥꯏꯐꯇ ꯇꯧꯔꯤꯕ ꯃꯌꯥꯝꯁꯤ ꯂꯣꯏꯅꯃꯛ ꯌꯥꯎꯅꯤꯡꯉꯤꯕꯅꯤ꯫ ꯑꯗꯨꯅ ꯃꯁꯤꯒꯤ ꯈꯣꯡꯖꯪꯁꯦ ꯑꯩꯈꯣꯏ ꯃꯌꯥꯝ ꯈꯨꯠ ꯄꯥꯏꯃꯤꯟꯅꯔꯒ, ꯆꯪꯃꯤꯟꯅꯔꯀꯥꯟꯗ ꯏꯆꯦꯕꯨ ꯁꯞꯄꯣꯔꯠ ꯇꯧꯔꯒ ꯌꯥꯝꯅ ꯊꯨꯅ ꯏꯆꯦꯅ ꯃꯁꯤꯒꯤ ꯈꯣꯡꯖꯪꯁꯦ ꯁꯛꯁꯦꯁꯐꯨꯜ ꯑꯣꯏꯔꯀꯥꯟꯗ ꯏꯆꯦꯁꯨ ꯅꯣꯔꯃꯦꯜ ꯄꯔꯁꯟ ꯍꯥꯏꯕ ꯇꯥꯔꯦꯀꯣ, ꯑꯗꯨꯃꯥꯏꯅ ꯍꯤꯡꯕ ꯑꯣꯏꯕꯒꯤꯗꯃꯛꯇ ꯈꯨꯔꯨꯝꯖꯔꯤ꯫ ꯌꯥꯝ ꯅꯨꯡꯉꯥꯏꯖꯩ꯫ ꯏꯆꯦ, ꯌꯥꯝ ꯅꯨꯡꯉꯥꯏ ꯁꯨꯃꯥꯏꯅ ꯑꯩꯅ ꯀꯩꯅꯣꯁꯦ, ꯑꯩꯒꯤ ꯇ꯭ꯔꯥꯌꯦꯜꯁꯦꯀꯣ, ꯑꯩꯒꯤ ꯇ꯭ꯔꯥꯌꯦꯜꯁꯤꯒꯤ ꯃꯌꯥꯝꯗ ꯅꯣꯂꯦꯖ ꯂꯩꯕꯤꯕ ꯁꯤꯅꯤ ꯑꯩꯅ ꯍꯧꯖꯤꯛ ꯄꯥꯝꯖꯔꯤꯁꯦ꯫ ꯃꯤꯌꯥꯝꯒꯤ ꯚꯔꯗꯤꯛ ꯑꯃ ꯇꯥꯅꯤꯡꯉꯤ, ꯌꯦꯁ ꯑꯣꯔ ꯅꯣ, ꯀꯔꯤꯅꯣ ꯍꯥꯏꯕꯗꯨ, ꯃꯈꯣꯏꯒꯤ ꯏꯟꯇꯔꯚꯦꯟꯁꯟ ꯑꯃ ꯑꯩ ꯍꯧꯖꯤꯛ ꯈꯣꯏꯔꯥꯡꯉꯤ꯫ ꯈꯣꯏꯔꯥꯡꯅ ꯉꯥꯏꯔꯤꯑꯕ꯫ Please tune in at Finding the Voices.